ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯌꯥꯏꯇꯝꯕꯒꯤ 172ꯁꯨꯕ ꯁꯔꯨꯛ ꯑꯗꯣ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯃꯥꯏꯕ ꯇꯣꯂꯦꯟ ꯍꯥꯏꯕꯁꯤꯗꯤ ꯂꯥꯏꯄꯣꯛꯅꯤꯗꯅ, ꯏꯆꯝ ꯆꯝꯕ ꯑꯃꯥꯏꯕ ꯑꯃꯗꯤ ꯅꯠꯇꯦ꯫ ꯑꯩꯈꯣꯏꯅ ꯈꯟꯖꯔꯤꯕ ꯇꯥꯗ ꯀꯥꯔꯣꯡꯗꯒꯤ ꯃꯍꯥꯛꯅꯗꯤ ꯍꯦꯟꯕ ꯑꯣꯏꯔꯦꯀꯣ꯫ ꯑꯁꯨꯝꯅ ꯈꯟꯈ꯭ꯔꯦ ꯄꯥꯎꯊꯥꯃꯩꯁꯨ ꯉꯁꯤꯒꯤ ꯑꯍꯤꯡꯒꯤ ꯃꯇꯝ ꯑꯁꯤꯗꯒꯤ꯫ ꯃꯇꯝꯗꯤ ꯑꯗꯨꯃꯛ ꯍꯧꯖꯤꯟꯈꯤ꯫ ꯅꯣꯡꯅ ꯉꯥꯟꯐꯨꯡ ꯉꯥꯟꯐꯨꯡ ꯇꯧꯔꯛꯂꯕ ꯃꯇꯝꯗꯅꯤ꯫ ꯅꯥꯀꯜ ꯑꯃꯔꯣꯝꯗꯅ ꯀꯝꯗꯧ ꯅꯤꯡꯉꯥꯏꯗꯅ ꯈꯣꯝꯂꯤꯟ ꯇꯨꯈꯨꯟ ꯇꯥꯜꯂꯛꯂꯤꯕ ꯀꯥꯔꯣꯡ ꯑꯗꯨ ꯍꯧꯖꯤꯛ ꯐꯥꯎꯕ ꯎꯄ꯭ꯔꯥꯡ ꯎꯞꯂꯒ ꯇꯨꯝꯃꯒ ꯂꯩꯔꯝꯃꯤ꯫ ꯃꯃꯤꯠ ꯑꯗꯨ ꯈꯔ ꯈꯔ ꯁꯤꯡꯂꯛꯄ ꯀꯥꯜ ꯑꯁꯤꯗ ꯅꯣꯡꯅ ꯉꯥꯟꯐꯨꯡ ꯉꯥꯟꯐꯨꯡ ꯇꯧꯔꯛꯄꯒꯤ ꯃꯝꯁꯨꯞ ꯃꯝꯁꯨꯞ ꯇꯧꯔꯝꯕ ꯃꯇꯝ ꯑꯗꯨ ꯑꯣꯏꯔꯔꯤ꯫ ꯉꯥꯏꯍꯥꯛꯇꯪꯗꯤ ꯃꯍꯥꯛ ꯑꯗꯨ ꯀꯣꯛꯆꯥꯎꯕꯤ ꯀꯥꯏ꯫ "ꯑꯦ, ꯑꯩꯗꯤ ꯑꯃꯝꯕꯁꯤꯗ ꯄꯥꯠ ꯑꯗꯨꯒꯤ ꯄꯥꯠꯄꯥꯟꯗꯅꯤꯀꯣ ꯑꯩꯅ ꯍꯤꯞꯂꯤꯕꯁꯤ꯫ ꯈꯪꯗ꯭ꯔꯦꯗ, ꯇꯨꯝꯂꯦꯅ ꯇꯧꯔꯤꯕꯁꯤ ꯃꯪ ꯍꯥꯒ ꯃꯦꯟ ꯃꯥꯟ ꯇꯥꯕ ꯅꯠꯇꯦ꯫ ꯑꯩꯕꯨ ꯃꯐꯝ ꯑꯁꯤꯗꯒꯤ ꯍꯟꯕ ꯉꯝꯗꯅ ꯊꯋꯥꯏ ꯃꯥꯡꯂꯒꯅꯤ ꯍꯥꯏꯗꯨꯅ ꯑꯩꯒꯤ ꯈꯣꯝꯂꯦꯟ ꯃꯪꯂꯥꯟꯁꯥꯗꯨꯗ ꯃꯁꯛ ꯈꯪꯗꯕ ꯑꯃꯅ ꯍꯥꯏꯔꯝꯂꯤꯕꯗꯨꯕꯨ ꯃꯀꯨ ꯃꯪ ꯍꯥꯏꯕꯗꯨ ꯑꯣꯏꯔꯤꯅꯤ꯫ ꯍꯣꯏꯗ, ꯑꯩꯁꯨ ꯍꯧꯒꯠꯂꯒꯦꯗ꯫ ꯑꯗꯨꯒ ꯀꯔꯤ ꯀꯔꯤ ꯄꯥꯝꯕꯩ ꯇꯧꯔꯒ ꯑꯩꯅ ꯄꯨꯔꯛꯂꯤꯕ ꯂꯨ ꯑꯁꯤꯗ ꯌꯥꯎꯔꯤꯕ ꯊꯋꯥꯏ ꯃꯤꯔꯦꯜ ꯑꯁꯤ ꯊꯝꯂꯝꯒꯗꯕꯅꯣ ꯍꯥꯏꯕꯗꯨ ꯌꯦꯡꯂꯒꯦ꯫ ꯑꯩ ꯊꯨꯅꯃꯛ ꯈꯨꯟꯗ ꯍꯟꯅꯕ ꯍꯣꯠꯅꯗꯕ ꯌꯥꯗꯕꯅꯤ꯫" ꯑꯁꯨꯝ ꯇꯧꯔꯒ ꯀꯥꯔꯣꯡ ꯑꯗꯨ ꯍꯧꯒꯠꯂꯛꯂꯤ꯫ ꯃꯍꯥꯛꯀꯤ ꯌꯥꯡꯀꯣꯛꯇꯛꯇ ꯍꯥꯞꯂꯤꯕ, ꯂꯥꯇꯣꯟ ꯊꯛꯇ ꯍꯥꯞꯂꯤꯕ ꯂꯨ ꯑꯗꯨ ꯃꯉꯥꯜ ꯅꯥꯏꯅ ꯀꯔꯤꯒꯨꯝꯕ ꯄꯣꯠꯁꯛ ꯑꯃꯅ ꯉꯥꯟꯊꯣꯏꯔꯒ ꯂꯩꯔꯝꯃꯤ꯫ ꯃꯝꯁꯨ ꯃꯝꯁꯨ ꯅꯣꯡꯉꯥꯜꯂꯝꯗꯥꯏꯒꯤ ꯃꯇꯝ ꯑꯁꯤꯗ ꯀꯥꯔꯣꯡ ꯑꯗꯨꯗꯤ ꯈꯪꯂꯤ꯫ "ꯊꯋꯥꯏ ꯃꯤꯔꯦꯜꯅꯤꯅ ꯁꯤꯗꯤ꯫ ꯑꯦ ꯊꯋꯥꯏ ꯃꯤꯔꯦꯜ, ꯅꯍꯥꯛ ꯅꯄꯨꯟꯁꯤ ꯆꯨꯞꯄꯗ ꯂꯨ ꯑꯗꯨꯗꯒꯤ ꯊꯣꯛꯂꯛꯄ ꯉꯝꯒꯗꯕ ꯅꯠꯇꯦ꯫ ꯅꯍꯥꯛꯅ ꯑꯣꯏꯔꯤꯉꯩꯅꯦ ꯍꯥ, ꯑꯩꯒꯤ ꯈꯣꯝꯂꯦꯟ ꯃꯪꯂꯥꯟꯁꯥꯗ ꯑꯩꯕꯨ ꯃꯐꯝ ꯑꯁꯤꯗꯒꯤ ꯍꯟꯕ ꯉꯝꯗꯅ ꯁꯤꯔꯒꯗꯕꯅꯤ ꯍꯥꯏꯗꯨꯅ ꯍꯥꯏꯔꯝꯂꯤꯕꯗꯣ꯫ ꯑꯣꯏꯊꯣꯛꯇꯕꯅꯤ꯫ ꯅꯍꯥꯛꯅ ꯐꯅ ꯍꯣꯠꯅꯔꯕꯁꯨ ꯃꯐꯝ ꯑꯁꯤꯗꯒꯤ ꯅꯍꯥꯛ ꯃꯇꯝ ꯆꯨꯞꯄꯒꯤ ꯑꯣꯏꯅ ꯅꯥꯟꯊꯣꯛꯄ ꯉꯝꯂꯔꯣꯏꯗꯕꯅꯤ꯫ ꯊꯋꯥꯏ ꯃꯤꯔꯦꯜ ꯑꯃ ꯑꯣꯏꯔꯕꯁꯨ ꯈꯣꯌꯨꯝ ꯂꯥꯏꯔꯝꯂꯦꯟꯗꯁꯨ ꯍꯟꯕ ꯉꯝꯗ, ꯃꯤꯔꯛꯇꯁꯨ ꯇꯤꯟꯕ ꯉꯝꯗ, ꯈꯉꯨ ꯊꯛꯇ ꯃꯥꯡꯂꯒꯗꯕꯅꯤꯅꯦ ꯅꯍꯥꯛ ꯑꯁꯤ꯫" ꯑꯁꯨꯝꯅ ꯍꯥꯏꯗꯨꯅ ꯀꯥꯔꯣꯡꯅ ꯌꯥꯝꯅ ꯎꯁꯤꯠꯇꯅ ꯌꯥꯡꯀꯣꯛꯇꯛꯇ ꯍꯥꯞꯂꯤꯕ ꯊꯋꯥꯏ ꯃꯤꯔꯦꯜ ꯑꯗꯨꯗ ꯆꯩ ꯊꯥꯡꯂꯝꯃꯤ꯫ ꯑꯗꯨ ꯃꯇꯝ ꯑꯁꯤꯗ ꯉꯁꯥꯏ ꯃꯈꯩ ꯀꯔꯤꯃꯠꯇ ꯉꯥꯡꯂꯝꯗꯕ ꯇꯨꯃꯤꯟꯅ ꯂꯩꯔꯝꯕ ꯂꯨ ꯑꯗꯨꯒꯤ ꯃꯅꯨꯡꯗ ꯌꯥꯎꯔꯤꯕ ꯊꯋꯥꯏ ꯃꯤꯔꯦꯜꯗꯨ ꯅꯤꯄꯥꯒꯤ ꯈꯣꯟꯖꯦꯜ ꯁꯥꯅ ꯑꯁꯨꯝꯅꯕꯨ ꯍꯥꯏꯔꯛꯂꯝꯃꯤ, "ꯍꯥꯏ ꯑꯄꯪꯕ ꯑꯃꯥꯏꯕ, ꯅꯪ ꯑꯩ ꯑꯁꯤ ꯀꯅꯥꯅꯣ ꯈꯪꯕ꯭ꯔꯥ? ꯅꯪꯅ ꯑꯩ ꯑꯁꯤꯕꯨ ꯈꯨꯂꯥꯛꯄꯤꯒꯤ ꯊꯋꯥꯏ ꯃꯤꯔꯦꯜꯅꯤ ꯍꯥꯏꯗꯨꯅ ꯐꯥꯖꯤꯟ ꯄꯨꯟꯁꯤꯜꯂꯒ ꯂꯥꯛꯂꯤꯕꯁꯤ ꯑꯩꯗꯤ ꯃꯍꯥꯛꯀꯤ ꯃꯄꯨꯔꯣꯏꯕ ꯄꯥꯏꯊꯧꯒꯤ ꯊꯋꯥꯏ ꯃꯤꯔꯦꯜꯅꯤꯅꯤ꯫ ꯅꯪ ꯃꯗꯨꯃꯛꯁꯨ ꯈꯪꯖꯗꯕ ꯁꯥꯔꯗꯅ ꯅꯪꯅ ꯃꯐꯝ ꯑꯁꯤꯗ ꯂꯥꯛꯂꯤꯉꯩꯗ ꯑꯩꯒꯤ ꯂꯣꯏꯅꯕꯤ ꯈꯨꯂꯥꯛꯄꯤꯒꯤ ꯊꯋꯥꯏ ꯃꯤꯔꯦꯜ ꯑꯗꯨꯅ ꯇꯝꯌꯥꯊꯤꯜ ꯈꯨꯜ ꯑꯗꯨꯗꯤ ꯃꯊꯛ ꯃꯈꯥꯗꯪ ꯑꯣꯜꯂꯝꯂꯒꯅꯤꯗꯣ꯫" ꯋꯥꯍꯩ ꯀꯌꯥ ꯑꯁꯤ ꯍꯥꯏ ꯄꯥꯏꯊꯧꯒꯤ ꯊꯋꯥꯏ ꯃꯤꯔꯦꯜ ꯑꯗꯨ ꯈꯥꯡꯅ ꯈꯥꯡꯅ ꯅꯣꯛꯏ꯫ ꯍꯥꯏꯔꯛꯂꯤꯕꯁꯤꯡ ꯑꯗꯨ ꯇꯥꯕꯗ ꯀꯥꯔꯣꯡ ꯑꯗꯨ ꯇꯨ ꯁꯨꯝꯈ꯭ꯔꯦ꯫ ꯀꯔꯤ ꯃꯇꯧꯅꯣ ꯈꯟ, ꯃꯪꯂ ꯇꯥꯏꯕꯪꯂ ꯈꯟ, ꯊꯋꯥꯏ ꯃꯤꯔꯦꯜ ꯑꯗꯨꯗ ꯃꯃꯤꯠ ꯀꯨꯞꯇꯅ ꯃꯨꯟꯅ ꯌꯦꯡꯂꯒ ꯂꯩ꯫ "ꯀꯔꯤ ꯍꯥꯏꯕ? ꯑꯩꯅ ꯄꯨꯔꯛꯂꯤꯕ ꯊꯋꯥꯏ ꯃꯤꯔꯦꯜ ꯑꯁꯤꯗꯤ ꯈꯨꯂꯥꯛꯄꯤꯒꯤ ꯊꯋꯥꯏ ꯃꯤꯔꯦꯜ ꯅꯠꯇ꯭ꯔꯕꯀꯣ? ꯈꯨꯂꯥꯛꯄ ꯄꯥꯏꯊꯧꯒꯤ ꯊꯋꯥꯏ ꯃꯤꯔꯦꯜ ꯑꯣꯏꯔꯕ? ꯍꯥꯏꯌꯣ ꯑꯗꯨꯗꯤ ꯈꯨꯂꯥꯛꯄ, ꯑꯩꯍꯥꯛꯅ ꯈꯨꯂꯥꯛꯄꯤꯒꯤ ꯊꯋꯥꯏ ꯃꯤꯔꯦꯜ ꯐꯥꯖꯤꯟ ꯄꯨꯟꯁꯤꯟꯅꯕ ꯇꯧꯔꯕꯗ ꯅꯍꯥꯛꯅ ꯂꯨ ꯑꯁꯤꯒꯤ ꯃꯅꯨꯡꯗ ꯆꯪꯂꯛꯂꯤꯕ ꯀꯔꯤꯒꯤꯅꯣ ꯍꯥꯏꯌꯣ? ꯅꯍꯥꯛꯅ ꯈꯨꯜ ꯑꯗꯨ ꯃꯥꯡ ꯇꯥꯛꯄ ꯄꯥꯝꯂꯤꯕꯁꯤꯅ ꯀꯔꯤꯒꯤꯅꯣ?" ꯀꯥꯔꯣꯡ ꯑꯗꯨ ꯌꯥꯝꯅ ꯄꯦꯟꯗꯅ ꯍꯥꯏꯖꯔꯛꯂꯤꯕꯅꯤ꯫ ꯊꯋꯥꯏ ꯃꯤꯔꯦꯜ ꯑꯗꯨꯅ, "ꯍꯥꯏ ꯑꯄꯪꯕ ꯑꯃꯥꯏꯕ, ꯑꯩꯉꯣꯟꯗꯒꯤꯗꯤ ꯈꯨꯂꯥꯛꯄꯤꯒꯤ ꯊꯋꯥꯏ ꯃꯤꯔꯦꯜ ꯑꯗꯨꯅ ꯃꯇꯤꯛ ꯃꯌꯥꯏ ꯀꯟꯕ ꯑꯁꯨꯛꯀꯤ ꯃꯇꯤꯛ ꯍꯦꯜꯂꯤ꯫ ꯑꯩꯗꯤ ꯄꯥꯡꯒꯜ ꯁꯣꯟꯕꯅꯤ꯫ ꯅꯪꯅ ꯃꯍꯥꯛꯄꯨ ꯃꯤꯡꯒꯧ ꯊꯥꯒꯧꯗꯨꯅ ꯀꯧꯕ ꯃꯇꯝ ꯑꯗꯨꯗ ꯑꯩꯗꯤ ꯏꯪꯈꯣꯜ ꯑꯗꯨꯗ ꯍꯧꯔꯤꯕ ꯀꯧꯕꯤꯂꯤꯌꯥꯒꯤ ꯃꯇꯣꯜ ꯑꯗꯨꯗ ꯅꯞꯄꯒ ꯂꯩꯔꯔꯤ꯫ ꯃꯍꯥꯛꯇꯤ ꯆꯠꯇ꯭ꯔꯗꯅ ꯑꯩꯒꯤ ꯍꯛꯆꯥꯡ ꯑꯁꯤ ꯑꯣꯏꯅ ꯂꯨ ꯃꯅꯨꯡ ꯑꯗꯨꯗ ꯆꯤꯡꯁꯤꯟꯈꯤꯕꯅꯤ꯫ ꯑꯩꯁꯨ ꯄꯥꯡꯒꯜ ꯑꯃꯠꯇ ꯐꯨꯗꯣꯛꯄ ꯉꯝꯗꯦ꯫ ꯑꯗꯨꯕꯨ ꯃꯐꯝ ꯑꯁꯤ ꯌꯧꯔꯕ ꯀꯥꯟꯗ, ꯌꯥꯏꯊꯧ ꯄꯥꯠ ꯑꯁꯤ ꯌꯧꯔꯛꯄ ꯀꯥꯟꯗ, ꯑꯩꯅ ꯉꯥꯡꯅꯤꯡꯕ ꯋꯥ ꯉꯥꯡꯕ ꯉꯝꯅ ꯈꯣꯟꯖꯦꯜ ꯊꯣꯛꯄ ꯉꯝꯂꯛꯂꯤꯕꯁꯤꯅꯤ꯫ ꯍꯧꯖꯤꯛꯇꯤ ꯅꯍꯥꯛꯁꯨ ꯒꯇꯤ ꯂꯩꯔꯔꯣꯏ, ꯑꯩꯒꯤꯁꯨ ꯒꯇꯤ ꯂꯩꯇ꯭ꯔꯦ꯫ ꯑꯩꯕꯨ ꯐꯥꯖꯤꯟ ꯄꯨꯟꯁꯤꯜꯂꯒ ꯊꯝꯂꯝꯒꯦ ꯍꯥꯏꯔꯕꯁꯨ ꯊꯝꯂꯝꯂꯨ, ꯑꯩꯒꯤꯗꯤ ꯑꯀꯥꯏꯕ ꯂꯩꯇ꯭ꯔꯦ꯫" ꯑꯁꯤ ꯍꯥꯏꯔꯒ ꯊꯋꯥꯏ ꯃꯤꯔꯦꯜ ꯄꯥꯏꯊꯧꯒꯤ ꯈꯥꯡꯅ ꯈꯥꯡꯅ ꯅꯣꯛꯏ꯫ ꯀꯥꯔꯣꯡ ꯑꯗꯨꯁꯨ ꯃꯀꯣꯛ ꯀꯣꯛ ꯆꯥꯎꯕꯤ ꯀꯥꯏ꯫ ꯀꯔꯤ ꯇꯧꯒꯗꯕꯅꯣ ꯈꯟ ꯅꯣꯡ ꯉꯥꯟꯕ ꯉꯥꯏꯉꯝꯗ꯭ꯔꯦ꯫ ꯃꯍꯥꯛ ꯑꯗꯨ ꯄꯨꯔꯒ ꯂꯥꯛꯂꯕꯅꯤꯅ ꯄꯥꯏꯊꯧꯒꯤ ꯊꯋꯥꯏ ꯃꯤꯔꯦꯜ ꯑꯁꯤ ꯃꯐꯝ ꯑꯁꯤꯗ ꯐꯥꯖꯤꯟ ꯄꯨꯟꯁꯤꯜꯂꯒ ꯊꯝꯂꯝꯂꯒꯦ꯫ ꯑꯗꯨꯒ ꯄꯟꯊꯗ꯭ꯔ ꯃꯍꯥꯛꯅ ꯇꯝꯌꯥꯊꯦꯜ ꯈꯨꯜ ꯆꯠꯂꯒ ꯂꯩꯍꯧꯔꯤꯕ ꯈꯨꯂꯥꯛꯄꯤꯒꯤ ꯊꯋꯥꯏ ꯃꯤꯔꯦꯜ ꯑꯗꯨ ꯑꯃꯨꯛ ꯐꯥꯖꯤꯜꯂꯨꯒꯦ ꯍꯥꯏꯗꯨꯅ ꯈꯜꯂꯛꯂꯝꯃꯤ꯫ ꯑꯗꯨꯕꯨ ꯌꯥꯏꯊꯧ ꯄꯥꯠ ꯑꯁꯤꯗꯤ ꯌꯥꯏꯔꯦꯜ ꯀꯧꯕ ꯆꯤꯡꯂꯥꯏ ꯑꯗꯨꯅ ꯀꯣꯜꯂꯒ ꯂꯩꯔꯕꯅꯤ꯫ ꯃꯍꯥꯛꯅ ꯇꯔꯥꯏ ꯇꯔꯥꯏ ꯇꯧꯅꯤꯡꯕ ꯊꯕꯛ ꯑꯗꯨꯗꯤ ꯀꯔꯝꯅꯕꯨ ꯇꯧꯕ ꯉꯝꯂꯨꯒꯅꯤ? ꯀꯥꯔꯣꯡ ꯑꯗꯨ ꯄꯥꯠ ꯄꯥꯟ ꯑꯗꯨꯗ ꯆꯪꯁꯤꯜꯂꯒ ꯈꯨꯔꯨ ꯈꯨꯗꯛ ꯈꯨꯠ ꯃꯈꯨꯠ ꯑꯅꯤ ꯂꯣꯟꯅꯗꯨꯅ ꯌꯥꯏꯊꯧ ꯄꯥꯠ ꯑꯁꯤꯗ ꯂꯩꯔꯤꯕ ꯌꯥꯏꯔꯦꯜ ꯆꯤꯡꯂꯥꯏ ꯑꯗꯨꯗ ꯈꯨꯔꯨꯝꯖꯔꯛꯂꯝꯃꯤ꯫ ꯍꯦ ꯈꯨꯌꯨꯝ ꯂꯛꯇꯒꯤ ꯑꯊꯣꯏꯕ ꯌꯥꯏꯊꯧ ꯄꯥꯠ ꯑꯁꯤꯕꯨ ꯉꯥꯛ ꯁꯦꯜꯂꯤꯕ ꯆꯤꯡꯂꯥꯏ ꯂꯛꯇꯒꯤ ꯑꯊꯣꯏꯕꯨ, ꯉꯁꯤ ꯇꯥꯏꯕꯪꯆꯥ ꯑꯣꯏꯕ ꯑꯩꯍꯥꯛꯅ ꯅꯪꯒꯤ ꯅꯐꯝꯗ ꯈꯨꯕꯥꯡ ꯆꯪꯖꯧ 10 ꯂꯣꯟꯅꯗꯨꯅ ꯄꯨꯅꯦꯝꯖꯔꯤ꯫ ꯅꯍꯥꯛꯀꯤ ꯃꯇꯦꯡ ꯅꯠꯇ꯭ꯔꯕꯗꯤ ꯅꯅꯥꯏ ꯑꯩꯅ ꯂꯥꯛꯆꯔꯤꯕꯁꯤ ꯀꯔꯤꯃꯠꯇ ꯊꯧ ꯄꯥꯡꯕ ꯉꯝꯂꯣꯏꯗꯧꯔꯤ꯫ ꯑꯩꯅ ꯄꯨꯖꯔꯛꯂꯤꯕ ꯌꯥꯡꯀꯣꯛꯇꯛꯇ ꯍꯥꯞꯂꯤꯕ ꯂꯨ ꯃꯅꯨꯡꯁꯤꯗ ꯌꯥꯎꯔꯤꯕ ꯊꯋꯥꯏ ꯃꯤꯔꯦꯜ ꯑꯁꯤ ꯅꯍꯥꯛꯀꯤ ꯁꯦꯠꯄꯗꯒꯤ ꯁꯦꯠꯂꯕ ꯆꯥꯎꯔꯕ ꯎꯖꯥꯎꯔꯦꯜ ꯀꯌꯥꯕꯨ ꯅꯃꯥꯏꯇꯅ ꯌꯦꯠꯂꯒ ꯊꯨꯗꯦꯛꯄ ꯉꯝꯕ ꯂꯥꯏ ꯑꯣꯏꯔꯕꯗꯨꯅ ꯑꯩꯅ ꯄꯨꯖꯔꯛꯂꯤꯕ ꯊꯋꯥꯏ ꯃꯤꯔꯦꯜ ꯑꯁꯤ ꯃꯇꯝ ꯆꯨꯞꯄꯒꯤ ꯑꯣꯏꯅ ꯌꯦꯠꯂꯒ ꯊꯝꯕꯤꯔꯣꯗꯣ꯫ ꯃꯁꯤꯕꯨ ꯅꯍꯥꯛꯅ ꯄꯤꯅꯕꯤꯌꯨ꯫ ꯅꯆꯥ ꯅꯅꯥꯏ ꯑꯩꯍꯥꯛꯇꯤ ꯀꯔꯤꯁꯨ ꯈꯪꯖꯗꯕꯅꯤ꯫ ꯑꯁꯨꯝꯅ ꯍꯥꯏꯗꯨꯅ ꯀꯥꯔꯣꯡ ꯑꯗꯣ ꯃꯄꯨꯛꯆꯦꯜ ꯁꯦꯡꯅ ꯈꯨꯔꯨꯝꯖꯔꯛꯂꯕꯗ ꯌꯥꯏꯊꯧ ꯄꯥꯠ ꯑꯁꯤꯗ ꯂꯩꯔꯤꯕ ꯃꯀꯥ ꯀꯌꯥ ꯐꯣꯡꯗꯕ ꯌꯥꯏꯔꯦꯜ ꯆꯤꯡꯂꯥꯏ ꯑꯗꯣ ꯄꯥꯠ ꯑꯗꯨꯒꯤ ꯅꯪ ꯅꯪ ꯂꯥꯎꯔꯕ ꯏꯁꯤꯡꯗꯨꯗꯒꯤ ꯐꯥꯎꯒꯠꯂꯛꯂꯝꯃꯤ꯫ ꯑꯗꯨꯒ ꯃꯂꯪ ꯄꯥꯠ ꯑꯗꯨꯗ ꯃꯝꯁꯨꯞ ꯃꯝꯁꯨꯞ ꯇꯧꯔꯕ ꯃꯇꯝ ꯑꯁꯤꯗ ꯀꯣꯏꯄꯥꯏ ꯄꯥꯏꯔꯒ ꯂꯩꯔꯤ ꯃꯁꯥꯗꯨ ꯐꯜꯂꯒ꯫ ꯑꯗꯨꯒ ꯆꯤꯡꯂꯥꯏ ꯑꯗꯨꯅ ꯀꯥꯔꯣꯡꯕꯨ ꯌꯦꯡꯅ ꯑꯁꯨꯝꯅ ꯍꯥꯏꯔꯛꯏ, "ꯍꯥꯏ ꯇꯥꯏꯕꯪꯆꯥ ꯑꯣꯏꯕ ꯃꯥꯌꯥ, ꯇꯥꯏꯕꯪ ꯃꯤ ꯆꯥꯗꯕ ꯀꯨꯏꯔꯦ꯫ ꯅꯍꯥꯛꯄꯨ ꯆꯥꯔꯒꯅꯤ ꯍꯥꯏꯅ ꯑꯩꯅ ꯉꯥꯏꯔꯛꯂꯤꯕꯁꯤ ꯉꯁꯤꯒ ꯊꯥꯅ ꯃꯇꯝ ꯈꯔꯗꯤ ꯀꯨꯏꯔꯦ꯫ ꯑꯗꯨꯒ ꯅꯍꯥꯛꯅ ꯑꯣꯟꯅ ꯇꯩꯅꯕ ꯋꯥ ꯍꯥꯏꯔꯛꯂꯤꯕꯁꯤꯕꯨ ꯀꯔꯤꯅꯣ? ꯌꯥꯏ ꯇꯔꯦꯠ ꯍꯥꯏꯕ ꯂꯥꯏꯔꯤꯛ ꯑꯗꯨ ꯅꯍꯥꯛꯅ ꯄꯥꯈꯤꯕ ꯃꯇꯝꯗꯨꯗꯒꯤ ꯑꯩꯒꯤ ꯏꯁꯥꯗ ꯐꯥꯎꯔꯕꯅꯤ꯫ ꯅꯍꯥꯛ ꯃꯐꯝ ꯑꯁꯤꯗ ꯁꯣꯏꯗꯅꯃꯛꯀꯤ ꯂꯥꯛꯀꯅꯤ꯫ ꯂꯥꯛꯂꯕ ꯃꯤꯀꯨꯞꯇ ꯑꯩꯅ ꯅꯪꯕꯨ ꯆꯥꯔꯒꯦ ꯍꯥꯏꯗꯅ꯫ ꯑꯗꯨꯕꯨ ꯅꯍꯥꯛꯀꯤ ꯅꯈꯨꯜ ꯅꯔꯩ ꯆꯥꯗꯨꯒꯤꯗꯃꯛ ꯅꯍꯥꯛꯄꯨ ꯑꯩꯅ ꯊꯥꯕꯤꯔꯕꯅꯤ꯫ ꯃꯇꯨꯡꯗ ꯑꯃꯨꯛ ꯍꯟꯅ ꯌꯥꯏꯊꯧ ꯄꯥꯠ ꯑꯁꯤꯗ ꯂꯥꯛꯂꯕꯗꯤ ꯑꯩꯅ ꯅꯪꯕꯨ ꯉꯥꯛꯄꯤꯕ ꯉꯝꯂꯣꯏ꯫ ꯅꯍꯥꯛꯀꯤ ꯇꯥꯏꯕꯪ ꯍꯛꯆꯥꯡ ꯑꯗꯨ ꯑꯩꯒꯤ ꯆꯤꯟꯖꯥꯛ ꯑꯣꯏꯒꯗꯕꯅꯤ꯫ ꯐꯔꯦ, ꯅꯍꯥꯛꯀꯤ ꯌꯥꯡꯀꯣꯛꯊꯛꯇ ꯍꯥꯞꯂꯤꯕ ꯂꯨ ꯑꯗꯨ ꯑꯩꯒꯤ ꯏꯐꯝꯗ ꯁꯤꯖꯤꯟꯅꯔꯣ꯫ ꯑꯩꯅ ꯃꯇꯝ ꯆꯨꯞꯄꯒꯤ ꯑꯣꯏꯅ ꯐꯥꯖꯤꯟ ꯄꯨꯟꯁꯤꯟꯗꯨꯅ ꯊꯝꯕꯤꯔꯒꯦ꯫" ꯑꯁꯨꯝꯅ ꯆꯤꯡꯂꯥꯏ ꯑꯗꯨꯅ ꯍꯥꯏꯔꯛꯂꯕꯗꯒꯤ ꯀꯥꯔꯣꯡ ꯑꯗꯨ ꯍꯔꯥꯎ ꯇꯌꯥꯝ ꯌꯥꯡꯀꯣꯛꯊꯛꯇ ꯍꯥꯞꯂꯤꯕ ꯂꯨ ꯑꯗꯨ ꯃꯂꯪ ꯄꯥꯟꯗꯨꯗ ꯀꯣꯏꯄꯥꯏ ꯄꯥꯏꯔꯤꯕ ꯆꯤꯡꯂꯥꯏ ꯑꯗꯨꯒꯤ ꯃꯈꯨꯠꯃꯛꯇꯗ ꯁꯤꯟꯅꯔꯝꯃꯤ꯫ ꯆꯤꯡꯂꯥꯏ ꯑꯗꯨꯒꯤ ꯃꯃꯩ ꯑꯗꯨꯅ ꯂꯨ ꯑꯗꯨ ꯍꯦꯛ ꯌꯦꯠꯈꯤꯕꯒ ꯄꯥꯏꯊꯧꯒꯤ ꯊꯋꯥꯏ ꯃꯤꯔꯦꯜꯗꯨ ꯈꯥꯡꯉꯝꯗ꯭ꯔꯕ ꯆꯩꯅꯥ ꯐꯪꯕꯒꯨꯝ ꯑꯣ ꯈꯣꯡꯅ ꯂꯥꯎꯔꯝꯃꯤ꯫ ꯉꯥꯏꯍꯥꯛ ꯂꯥꯎꯔꯕ ꯃꯇꯨꯡ ꯇꯨꯃꯤꯟꯅ ꯂꯩꯈ꯭ꯔꯦ꯫ ꯆꯤꯡꯂꯥꯏ ꯑꯗꯨꯒꯤ ꯃꯃꯩ ꯑꯗꯨꯅ ꯀꯟꯅ ꯌꯦꯠꯁꯤꯟꯈ꯭ꯔꯦ꯫ ꯑꯁꯨꯝ ꯇꯧꯅ ꯀꯥꯔꯣꯡꯁꯨ ꯃꯥꯒꯤ ꯆꯦꯡ ꯂꯩꯕꯅ ꯉꯁꯤꯗꯤ ꯍꯤꯡꯖꯔꯤ꯫ ꯅꯣꯡꯅ ꯉꯥꯟꯐꯨꯡ ꯉꯥꯟꯐꯨꯡ ꯇꯧꯔꯛꯂꯕ ꯃꯇꯝꯗ ꯃꯍꯥꯛ ꯑꯗꯨ ꯇꯝꯌꯥꯊꯦꯜ ꯈꯨꯜꯒꯤ ꯃꯥꯏꯀꯩ ꯄꯥꯡꯈ꯭ꯔꯦ꯫ ꯑꯃꯔꯣꯝꯗꯅ ꯀꯥꯔꯣꯡ ꯑꯗꯨꯁꯨ ꯂꯦꯞꯇꯅ ꯇꯝꯌꯥꯊꯦꯜ ꯈꯨꯜ ꯑꯗꯨ ꯇꯝꯅ ꯂꯥꯛꯂꯤꯕꯅꯤ꯫ ꯑꯗꯨꯕꯨ ꯑꯌꯨꯛꯀꯤ ꯃꯇꯝ ꯑꯁꯤꯗ ꯇꯣꯂꯦꯟ ꯑꯗꯨ ꯉꯟꯇꯥꯅ ꯌꯥꯍꯧꯔꯒ ꯄꯥꯎꯊꯥꯃꯩ ꯍꯣꯏꯒꯤ ꯊꯣꯡꯒꯥꯜ ꯑꯗꯣꯝꯗ ꯅꯥꯀꯜ ꯑꯣꯏ ꯌꯦꯠ ꯑꯗꯨ ꯑꯆꯠ ꯑꯋꯣꯡꯁꯤꯡ ꯑꯗꯨ ꯌꯦꯡꯉꯒ ꯂꯩꯖꯔꯤ꯫ ꯃꯈꯨꯠ ꯑꯅꯤꯃꯛꯇꯨ ꯇꯨꯡꯗ ꯄꯨꯜꯂꯤ꯫ ꯃꯆꯤꯜꯗꯁꯨ ꯑꯁꯨꯝꯅ ꯑꯃꯨꯛ ꯑꯃꯨꯛ ꯁꯣꯜꯂꯤ, "ꯇꯝꯌꯥꯊꯦꯜ ꯈꯨꯜ ꯑꯁꯤꯗꯤ ꯍꯧꯖꯤꯛꯇꯤ ꯀꯌꯥꯗ ꯅꯨꯡꯉꯥꯏꯔꯕ꯫ ꯃꯃꯥꯡꯒꯤ ꯃꯇꯝ ꯑꯩꯅ ꯂꯩꯔꯤꯉꯩꯒꯤ ꯃꯇꯝ, ꯌꯥꯏꯇꯝꯕ ꯃꯍꯥꯛꯅ ꯁꯥꯐꯣꯡꯂꯤꯉꯩ ꯃꯇꯝꯗ ꯑꯗꯨ ꯌꯧꯅ ꯋꯥꯈꯤꯕꯗꯣ ꯍꯧꯖꯤꯛꯇꯤ ꯃꯗꯨꯁꯨ ꯅꯠꯇ꯭ꯔꯦ꯫ ꯉꯥꯏꯈꯣ, ꯑꯩ ꯀꯔꯤꯒꯨꯝꯕ ꯑꯃ ꯅꯤꯡꯁꯤꯡꯉꯛꯏꯅꯦ꯫ ꯑꯩ ꯍꯧꯖꯤꯛ ꯃꯈꯣꯏꯒꯤ ꯈꯨꯜ ꯑꯁꯤꯒꯤ ꯈꯨꯜꯂꯥꯛꯄꯤ ꯑꯣꯏꯔꯝꯕꯗꯨꯅ ꯂꯩꯔꯝꯕ ꯌꯨꯝ ꯑꯗꯨ ꯇꯝꯅ ꯆꯠꯇꯕ ꯌꯥꯗꯕꯅꯤ꯫ ꯋꯥꯐꯝ ꯑꯁꯤ ꯃꯈꯣꯏ ꯀꯅꯥꯗꯁꯨ ꯍꯥꯏꯔꯝ ꯇꯥꯛꯂꯝꯕ ꯌꯥꯗꯦ꯫ ꯆꯠꯂꯒꯦ꯫" ꯇꯣꯂꯦꯟ ꯑꯗꯨ ꯃꯃꯥꯏ ꯂꯩꯊꯣꯛꯇꯨꯅ ꯍꯟꯅ ꯌꯦꯡꯉꯤ꯫ ꯑꯗꯨꯒ ꯄꯥꯎꯊꯥꯃꯩꯒꯤ ꯃꯐꯝꯗ ꯍꯥꯏꯔꯝ ꯇꯥꯛꯂꯝꯕ ꯇꯧꯗꯅ ꯈꯨꯜꯂꯥꯛꯄꯤꯒꯤ ꯃꯌꯨꯝ ꯂꯩꯔꯤꯕ ꯑꯗꯣꯝꯗ ꯂꯥꯛꯑꯝꯃꯤ꯫ ꯑꯗꯨ ꯃꯇꯝ ꯑꯁꯤꯗ ꯃꯍꯥꯛꯀꯤ ꯂꯥꯏꯕꯛ ꯐꯕ ꯑꯃꯅ ꯃꯈꯣꯏꯒꯤ ꯂꯩꯀꯥꯏ ꯑꯁꯤꯒꯤ ꯃꯤꯑꯣꯏ ꯀꯅꯥ ꯑꯃꯠꯇꯁꯨ ꯊꯦꯡꯅꯔꯝꯗꯦ꯫ ꯃꯍꯥꯛꯅ ꯑꯆꯠ ꯑꯋꯣꯡ ꯌꯦꯡꯉꯒ ꯂꯥꯛꯄꯁꯤꯗ ꯃꯁꯤ ꯑꯣꯏꯕ ꯇꯥꯏ꯫ ꯉꯔꯥꯡ ꯑꯩꯉꯣꯟꯗ ꯇꯥꯈꯤꯕꯗꯣ ꯄꯥꯎꯊꯥꯃꯩ ꯑꯃꯗꯤ ꯄꯥꯏꯇꯦ, ꯆꯣꯊꯦ, ꯃꯈꯣꯏ ꯑꯍꯨꯝꯅ ꯇꯥꯈꯤꯕꯗꯣ, ꯃꯈꯣꯏꯒꯤ ꯈꯨꯜ ꯑꯁꯤꯒꯤ ꯈꯨꯜꯂꯥꯛꯄꯤ ꯑꯣꯏꯔꯝꯕꯗꯨꯒꯤ ꯌꯨꯝ ꯑꯗꯣ ꯑꯩꯗꯤ ꯐꯅꯕꯨ ꯀꯨꯏꯔꯦ ꯀꯥꯎꯔꯨꯔꯕꯅꯤ꯫ ꯃꯈꯣꯏꯒꯤ ꯀꯣꯟꯗꯣꯡ ꯆꯩꯁꯤ ꯂꯣꯜꯂꯒ ꯂꯩꯅꯤ꯫ ꯁꯪꯃꯜ ꯈꯥꯖꯤꯟꯕꯒꯨꯝ ꯇꯧꯔꯤꯕꯁꯤꯕꯨ ꯀꯔꯤꯅꯣ? ꯑꯩꯅ ꯁꯨꯝ ꯈꯟꯕꯗ ꯃꯈꯣꯏꯅ ꯌꯨꯝ ꯑꯁꯤꯗ ꯊꯋꯥꯏ ꯃꯤꯔꯦꯜ ꯂꯩ ꯍꯥꯏꯔꯤꯕꯗꯣ ꯑꯩꯉꯣꯟꯗ ꯉꯔꯥꯡ ꯁꯃꯤꯟ ꯑꯃꯠꯇ ꯐꯪꯈꯤꯗꯦ꯫ ꯀꯔꯤꯁꯨ ꯂꯩꯇꯅ ꯈꯟꯈꯤꯕꯅꯦ ꯑꯩꯅ꯫ ꯑꯩ ꯍꯧꯖꯤꯛꯃꯛ ꯆꯪꯂꯒ ꯁꯦꯟꯖꯦꯡꯒꯤ ꯀꯣꯟꯌꯥꯏ ꯑꯗꯣ ꯃꯈꯣꯏꯒꯤ ꯏꯃꯨꯡ ꯑꯁꯤꯗꯒꯤ ꯂꯧꯊꯣꯛꯂꯒꯦ꯫ ꯑꯗꯨꯒ ꯈꯨꯟꯖꯥ ꯃꯤꯌꯥꯝ ꯑꯁꯤꯗ ꯑꯩꯅ ꯁꯤ ꯂꯧꯊꯣꯛꯄ ꯉꯝꯂꯦ ꯍꯥꯏꯕꯗꯣ ꯑꯇꯥꯛ ꯑꯐꯣꯡꯅꯅ ꯈꯪꯍꯟꯕ ꯑꯃꯗꯤ ꯇꯥꯏ꯫ ꯃꯈꯣꯏꯅ ꯄꯥꯈꯠꯂꯤꯕ ꯑꯀꯤꯕ ꯃꯌꯥꯝ ꯑꯁꯤ ꯑꯩꯅ ꯃꯗꯨꯒꯤ ꯁꯝꯕꯜ ꯑꯗꯨ ꯊꯨꯗꯦꯛꯂꯝꯒꯗꯕꯅꯤ, ꯅꯝꯈꯥꯏꯔꯝꯒꯗꯕꯅꯤ꯫ ꯑꯁꯨꯝꯅ ꯇꯣꯂꯦꯟ ꯑꯗꯨ ꯈꯨꯜꯂꯥꯛꯄꯤꯒꯤ ꯃꯌꯨꯝ ꯇꯥꯏꯕꯪ ꯀꯅꯥꯁꯨ ꯂꯩꯇ꯭ꯔꯕꯁꯤꯗ ꯀꯣꯟꯊꯣꯡ ꯆꯩ ꯑꯗꯨ ꯀꯥꯜꯂꯒ ꯆꯪꯉꯛꯏ꯫ ꯁꯪꯕꯜꯁꯤꯡ ꯑꯁꯤꯅ ꯌꯥꯝꯅ ꯍꯥꯊꯨ ꯍꯥꯊꯨ ꯈꯥꯕꯒꯤ ꯃꯑꯣꯡꯗ ꯇꯧꯔꯤꯕꯁꯤꯕꯨ, ꯋꯥꯁꯥꯁꯤꯡ ꯑꯁꯤ ꯈꯥꯔꯤꯕ ꯋꯥꯅꯦꯅ ꯇꯧꯔꯤꯕꯁꯤ ꯐꯖꯅꯒ ꯍꯤꯗꯣꯛꯂꯒ ꯈꯥꯕ ꯅꯠꯇꯦ꯫ ꯃꯁꯤ ꯀꯥꯁꯤꯜꯂꯒꯦ꯫" ꯑꯁꯨꯝꯅ ꯃꯤꯔꯛ ꯅꯥꯔꯛ ꯌꯦꯡꯂꯒ ꯆꯪꯂꯛꯄꯗ ꯈꯨꯂꯥꯛꯄꯤꯒꯤ ꯃꯌꯨꯝ ꯑꯗꯨ ꯃꯍꯧꯁꯥꯒꯤ ꯃꯇꯧꯒꯨꯝ ꯃꯤꯑꯣꯏ ꯂꯩꯕꯒꯨꯝꯅ ꯃꯃꯥꯡ ꯊꯣꯡ ꯑꯗꯨ ꯃꯌꯥ ꯀꯥꯔꯒ ꯍꯥꯡꯗꯣꯛꯑꯒ ꯂꯩ꯫ ꯃꯥꯡꯒꯣꯜ ꯑꯗꯨꯁꯨ ꯋꯥꯏ ꯁꯤꯠ ꯅꯥꯟꯅ ꯇꯩꯊꯣꯛꯄꯒꯨꯝꯅ ꯁꯤꯠ ꯅꯥꯟꯅ ꯂꯩꯔꯤꯕ꯫ "ꯑꯦ, ꯃꯁꯤꯕꯨ ꯇꯁꯦꯡꯅ ꯃꯈꯣꯏꯅ ꯑꯩ ꯎꯕꯗꯒꯤ ꯆꯪꯍꯟꯅꯤꯡꯗꯗꯅ ꯇꯧꯔꯤꯕ ꯖꯥꯠꯂꯥ? ꯇꯥꯏꯕꯪ ꯃꯤꯕꯨ ꯂꯩꯔꯝꯒꯅꯤꯅꯦ꯫ ꯌꯨꯝ ꯑꯁꯤꯕꯨ ꯃꯤ ꯂꯩꯕ꯭ꯔꯣ? ꯂꯩꯔꯕꯗꯤ ꯑꯃꯨꯛꯇ ꯊꯣꯛꯄꯤꯔꯛꯎ꯫ ꯑꯩ ꯀꯔꯤꯒꯨꯝꯕ ꯑꯃꯠꯇ ꯍꯪꯖꯒꯦ꯫" ꯑꯅꯤꯔꯛ ꯑꯍꯨꯝꯂꯛ ꯀꯧꯏ꯫ ꯀꯣꯟꯅꯊꯪꯗꯗꯤ ꯅꯨꯄꯤ ꯑꯃꯒꯤ ꯈꯣꯟꯖꯦꯜꯗ ꯈꯨꯝꯂꯛꯂꯝꯃꯤ꯫ ꯈꯨꯝꯂꯛꯂꯤꯕꯁꯤ ꯈꯨꯂꯥꯛꯄꯤ ꯑꯣꯏꯔꯝꯕ ꯇꯥꯏ꯫ ꯈꯨꯂꯥꯛꯄꯤ ꯍꯥꯏꯕꯗꯣ ꯃꯍꯥꯛ ꯌꯨꯝ ꯑꯁꯤꯗ ꯑꯌꯥꯝꯕ ꯃꯇꯝꯗ ꯃꯇꯣꯝꯇ ꯂꯩ ꯍꯥꯏꯅꯁꯨ ꯑꯩꯉꯣꯟꯗ ꯍꯥꯏ꯫ "ꯈꯨꯂꯥꯛꯄꯤ, ꯑꯃꯨꯛꯇ ꯊꯣꯛꯄꯤꯔꯛꯎ꯫" ꯐꯅꯦꯛ ꯈꯣꯏꯗꯣꯝ ꯁꯦꯠꯄꯤ, ꯌꯥꯝꯅ ꯃꯁꯛ ꯃꯇꯧ ꯐꯖꯔꯕꯤ ꯅꯨꯄꯤ ꯑꯃꯈꯛ ꯊꯣꯔꯛꯏ꯫ ꯇꯣꯂꯦꯟꯅ ꯎꯔꯤꯕꯁꯤꯃꯛꯇꯤ ꯈꯨꯂꯥꯛꯄꯤꯒꯤ ꯁꯛꯇꯝ ꯑꯗꯨꯅꯤ꯫ ꯇꯣꯂꯦꯟꯒꯤ ꯃꯁꯥ ꯑꯁꯤꯗ ꯌꯨꯝ ꯑꯁꯤꯗ ꯀꯔꯤꯁꯨ ꯂꯩꯇꯕꯒꯤ ꯃꯑꯣꯡꯗ ꯈꯜꯂꯤꯕ ꯃꯁꯤꯕꯨ ꯀꯔꯝꯅ ꯇꯧꯔꯤꯕꯅꯣ? ꯃꯍꯥꯛꯁꯨ ꯑꯃꯥꯏꯕ ꯑꯃ ꯑꯣꯏꯕꯅꯤꯅ ꯌꯨꯝ ꯑꯁꯤꯗ ꯊꯋꯥꯏ ꯃꯤꯔꯦꯜ ꯑꯃꯅ ꯆꯥꯛꯇꯥꯗꯨꯅ ꯂꯩꯔꯦ ꯍꯥꯏꯕꯁꯤ ꯈꯪꯕ ꯉꯝꯗ꯭ꯔꯤꯕꯅ ꯀꯔꯤ? ꯃꯥꯅꯤ, ꯁꯦꯟꯖꯦꯡꯒꯤ ꯀꯣꯟꯌꯥꯏꯗꯨꯒꯤ ꯃꯇꯤꯛ ꯃꯌꯥꯏꯅ ꯈꯨꯂꯥꯛꯄꯤꯒꯤ ꯊꯋꯥꯏ ꯃꯤꯔꯦꯜ ꯑꯁꯤ ꯑꯁꯤꯒꯨꯝꯂꯕ ꯍꯩꯕꯗꯒꯤ ꯍꯩꯔꯕ ꯑꯃꯥꯏꯕ ꯇꯣꯂꯦꯟꯅ ꯐꯥꯎꯕ ꯈꯪꯕ ꯉꯝꯗꯕ ꯃꯍꯩ ꯑꯁꯤ ꯁꯤꯖꯤꯟꯅꯔꯤꯕꯅꯤ꯫ ꯇꯁꯦꯡꯅꯃꯛꯇꯤ ꯇꯣꯂꯦꯟ ꯃꯍꯥꯛꯅ ꯎꯔꯤꯕꯁꯤ ꯂꯩꯈꯤꯗ꯭ꯔꯕ ꯈꯨꯂꯥꯛꯄꯤꯒꯤ ꯊꯋꯥꯏ ꯃꯤꯔꯦꯜ ꯑꯗꯨꯅꯤ꯫ "ꯂꯥꯛꯄꯤꯔꯤꯕꯁꯤ ꯑꯩꯗꯤ ꯃꯁꯛꯄꯨ ꯅꯤꯡꯁꯤꯡꯏ꯫ ꯅꯍꯥꯛꯅꯗꯤ ꯀꯥꯎꯕꯤꯔꯝꯕ ꯌꯥꯏ꯫ ꯃꯃꯥꯡꯒꯤ ꯃꯇꯝꯗ ꯏꯄꯨꯔꯣꯏꯕ ꯄꯥꯏꯊꯧꯗ ꯈꯨꯂꯥꯛꯄ ꯑꯣꯏꯅ ꯅꯍꯥꯛꯅ ꯁꯤꯟꯅꯔꯝꯕꯗꯣ ꯃꯗꯨ ꯅꯠꯇ꯭ꯔꯥ, ꯑꯃꯥꯏꯕ ꯇꯣꯂꯦꯟ ꯍꯥꯏꯕꯗꯣ?" ꯇꯣꯂꯦꯟꯁꯨ ꯃꯁꯥꯗꯣ ꯇꯨ ꯆꯨꯡꯏ꯫ ꯌꯥꯝꯅ ꯃꯌꯦꯛ ꯁꯦꯡꯅ ꯍꯥꯏꯔꯛꯄꯁꯤꯗ ꯃꯍꯥꯛꯇꯤ ꯇꯁꯦꯡꯅ ꯅꯨꯄꯤ ꯑꯁꯤꯒꯤ ꯃꯁꯛ ꯑꯁꯤ ꯀꯥꯎꯊꯣꯛꯂꯨꯔꯕꯅꯤ꯫ "ꯌꯥꯝꯅ ꯅꯨꯡꯉꯥꯏꯖꯔꯤ꯫ ꯃꯥꯅꯤ, ꯑꯩ ꯑꯃꯥꯏꯕ ꯇꯣꯂꯦꯟꯅꯤ꯫ ꯑꯩꯅ ꯂꯥꯛꯆꯔꯤꯕꯁꯤ ꯑꯗꯣꯝꯒ ꯀꯔꯤꯒꯨꯝꯕ ꯋꯥꯔꯤ ꯑꯃ ꯁꯥꯟꯅꯒꯦ ꯍꯥꯏꯗꯨꯅ ꯂꯥꯛꯄꯅꯤ꯫ ꯅꯈꯣꯏꯒꯤ ꯂꯩꯔꯤꯕ ꯈꯨꯟꯖꯥ ꯄꯨꯝꯕꯅꯗꯤ ꯅꯍꯥꯛ ꯂꯩꯈꯤꯗ꯭ꯔꯦ, ꯁꯤꯈ꯭ꯔꯦ, ꯑꯔꯣꯏꯕ ꯃꯊꯧ ꯃꯉꯝ ꯇꯧꯈ꯭ꯔꯦ ꯍꯥꯏꯗꯨꯅ ꯍꯥꯏ꯫ ꯑꯗꯨꯕꯨ ꯑꯩꯅ ꯌꯥꯝꯅ ꯊꯥꯖꯗꯕꯗꯒꯤ ꯌꯨꯝ ꯑꯁꯤꯗ ꯆꯪꯂꯛꯄꯅꯤ꯫ ꯁꯝꯕꯜ ꯁꯌꯥ ꯈꯥꯖꯤꯜꯂꯒ ꯂꯩꯔꯝꯃꯤ꯫ ꯑꯗꯨꯒ ꯈꯨꯟꯖꯥ ꯃꯤꯌꯥꯝꯅ ꯑꯩꯒꯤ ꯃꯐꯝꯗ ꯆꯥꯎꯅ ꯃꯤꯅꯝꯂꯤꯕꯁꯤꯅ ꯀꯔꯤꯒꯤꯅꯣ? ꯑꯩ ꯇꯁꯦꯡꯅ ꯈꯨꯟꯖꯥ ꯃꯤꯌꯥꯝ ꯑꯁꯤꯒꯤ ꯃꯐꯝꯗ ꯁꯥꯎꯅꯤꯡꯏ꯫ ꯃꯃꯥꯡꯒꯤ ꯃꯇꯝꯗ ꯃꯈꯣꯏ ꯃꯌꯥꯝ ꯐꯅꯕꯒꯤꯗꯃꯛꯇ ꯁꯒꯣꯜ ꯊꯧꯕ ꯌꯥꯏ ꯇꯝꯕꯗꯨꯕꯨ ꯃꯥꯏꯊꯤꯕ ꯄꯤꯔꯕ ꯃꯇꯨꯡ ꯈꯨꯜ ꯑꯁꯤ ꯏꯪꯅ ꯆꯤꯛꯅ ꯑꯩꯅ ꯄꯥꯜꯍꯜꯂꯝꯕꯅꯤ꯫ ꯑꯗꯨꯒ ꯍꯧꯖꯤꯛ ꯑꯩꯒꯤ ꯇꯧꯕꯤꯃꯜ ꯃꯁꯛ ꯑꯃꯗ ꯈꯪꯕꯤꯔꯕꯀꯣ? ꯐꯔꯦ, ꯑꯩ ꯉꯁꯤ ꯅꯨꯃꯤꯠꯁꯤꯗꯒꯤ ꯃꯇꯨꯡ ꯇꯥꯕꯗ ꯇꯝꯌꯥꯊꯦꯜ ꯈꯨꯜ ꯑꯁꯤꯒꯤ ꯑꯋꯥ ꯑꯅꯥ ꯑꯃꯗ ꯁꯔꯨꯛ ꯌꯥꯖꯔꯔꯣꯏ꯫ ꯑꯩ ꯉꯁꯤꯃꯛ ꯌꯨꯝꯗ ꯍꯟꯖꯈ꯭ꯔꯒꯅꯤ꯫ ꯑꯩꯅ ꯍꯟꯗ꯭ꯔꯤꯉꯩꯗ ꯑꯩꯅ ꯅꯤꯡꯗꯨꯅ ꯂꯥꯛꯂꯤꯕꯁꯤ ꯈꯨꯜꯂꯥꯛꯄꯤꯒꯤ ꯃꯐꯝꯗꯗꯤ ꯃꯌꯦꯛ ꯁꯦꯡꯅ ꯐꯣꯡꯗꯣꯛꯂꯝꯒꯦ꯫ ꯇꯣꯂꯦꯟ ꯑꯗꯨ ꯇꯁꯦꯡꯅ ꯁꯥꯎꯔꯤ꯫ ꯑꯉꯛꯄꯅꯤꯀꯣ, ꯁꯟꯖꯦꯟꯒꯤ ꯀꯣꯟꯌꯥꯏ ꯑꯁꯤꯒꯤ ꯃꯇꯤꯛ ꯃꯌꯥꯏꯁꯤ ꯌꯥꯏ ꯇꯔꯦꯠꯀꯤ ꯃꯅꯨꯡ ꯆꯜꯂꯤꯕ ꯄꯣꯠꯁꯛ ꯈꯨꯗꯤꯡꯃꯛ ꯃꯇꯤꯛ ꯃꯌꯥꯏ ꯑꯁꯨꯛꯀꯤ ꯃꯇꯤꯛ ꯀꯟꯕ ꯉꯥꯛꯇꯅꯤ꯫ ꯈꯨꯜꯂꯥꯛꯄꯤꯒꯤ ꯊꯋꯥꯏ ꯃꯤꯔꯦꯜ ꯑꯗꯨ ꯃꯣꯃꯣꯟ ꯃꯤꯅꯣꯛ ꯇꯝꯃꯤ꯫ ꯑꯗꯨꯒ ꯇꯣꯂꯦꯟꯕꯨ ꯆꯤꯡꯅ ꯌꯦꯡꯉꯤ꯫ ꯑꯗꯨꯒ ꯑꯁꯨꯝꯅ ꯍꯥꯏꯔꯛꯏ, "ꯑꯃꯥꯏꯕ, ꯇꯁꯦꯡꯅꯃꯛ ꯍꯥꯏꯔꯕꯗ ꯑꯩꯈꯣꯏꯒꯤ ꯈꯨꯜꯒꯤ ꯈꯨꯟꯖꯥ ꯄꯨꯝꯕꯁꯤ ꯂꯣꯏꯅꯃꯛ ꯑꯅꯝ ꯑꯍꯥ ꯑꯃ ꯆꯨꯔꯕꯅꯤ꯫ ꯈꯨꯜꯂꯥꯛꯄꯤ ꯑꯩꯕꯨꯅ ꯃꯈꯣꯏꯅ ꯏꯟꯊꯣꯛꯇꯅ ꯊꯝꯃꯤ꯫ ꯑꯩꯕꯨ ꯁꯤꯔꯦ ꯍꯥꯏꯗꯨꯅ ꯍꯥꯏꯔꯤꯕꯗꯣ ꯍꯥꯏꯖꯤꯜꯂꯤꯕꯅꯤ꯫ ꯑꯩ ꯂꯩꯔꯤꯕꯁꯤꯗꯤ, ꯅꯃꯥꯡꯗ ꯂꯦꯞꯂꯤꯕꯁꯤꯗꯤ꯫ ꯑꯗꯨ ꯅꯍꯥꯛꯅ ꯍꯥꯏꯅꯤꯡꯕ ꯋꯥꯗꯣ ꯍꯥꯏꯔꯣ꯫ ꯅꯣꯡꯃꯗꯤ ꯁꯣꯏꯗ꯭ꯔꯕꯅꯤ꯫ ꯈꯨꯟꯖꯥ ꯃꯤꯌꯥꯝꯁꯤ ꯑꯩꯅ ꯄꯔꯥ ꯑꯃ ꯇꯝꯕꯤꯕꯗꯤ ꯃꯈꯣꯏ ꯑꯩꯕꯨ ꯌꯥꯝꯅ ꯁꯤꯡꯅꯔꯛꯏ꯫" ꯇꯣꯂꯦꯟꯁꯨ ꯋꯥꯈꯜ ꯑꯃꯗꯤ ꯈꯜꯂꯛꯄꯒꯨꯝ ꯇꯧꯏ꯫ ꯑꯗꯨꯕꯨ ꯃꯍꯥꯛ ꯊꯣꯏꯅ ꯈꯟꯖꯤꯜꯂꯨꯗ꯭ꯔꯤ꯫ ꯈꯨꯜꯂꯥꯛꯄꯤꯅ ꯍꯥꯏꯔꯛꯂꯤꯕꯁꯤꯗ ꯃꯈꯥ ꯇꯥꯅ ꯃꯍꯥꯛꯅ ꯑꯃꯨꯛ ꯈꯨꯝꯃꯛꯏ, "ꯈꯨꯜꯂꯥꯛꯄꯤ, ꯂꯥꯟꯅꯗꯤ ꯈꯟꯕꯤꯒꯅꯨ꯫ ꯑꯩꯅ ꯂꯥꯛꯆꯔꯤꯕꯁꯤ, ꯈꯨꯜꯂꯥꯛꯄꯤꯅꯁꯨ ꯍꯦꯟꯅ ꯈꯪꯕꯤꯔꯝꯂꯒꯅꯤ꯫ ꯁꯟꯖꯦꯟꯒꯤ ꯀꯣꯟꯌꯥꯏ ꯑꯃ ꯈꯨꯜꯂꯥꯛꯄꯤꯒꯤ ꯃꯅꯥꯛꯇ ꯂꯩꯔꯤꯕꯗꯣ, ꯃꯗꯨ ꯄꯤꯅꯕꯤꯌꯨꯗꯣ꯫ ꯑꯩꯒꯤ ꯈꯨꯜ ꯁꯅꯥ ꯈꯨꯜ ꯑꯗꯣ ꯈꯨꯟꯇꯥꯛ ꯂꯥꯟꯁꯤꯒꯗꯕꯒꯤ ꯊꯔꯥꯛ ꯊꯔꯥꯛ ꯌꯥꯟꯗꯨꯅ ꯂꯩꯍꯧꯔꯤ꯫ ꯁꯟꯖꯦꯟꯒꯤ ꯀꯣꯟꯌꯥꯏ ꯑꯗꯨꯒꯤ ꯃꯇꯤꯛ ꯅꯠꯇ꯭ꯔꯕꯗꯤ ꯀꯟꯕ ꯉꯝꯂꯔꯣꯏꯗꯣ꯫ ꯃꯗꯨꯃꯇꯪ ꯄꯤꯅꯕꯤꯌꯨ꯫ ꯈꯨꯜ ꯑꯗꯨꯕꯨ ꯀꯜꯂꯝꯂꯕ ꯃꯇꯨꯡ ꯁꯟꯖꯦꯟꯒꯤ ꯀꯣꯟꯌꯥꯏ ꯑꯁꯤ ꯑꯃꯨꯛ ꯊꯤꯜꯂꯛꯂꯒꯦ꯫ ꯑꯗꯨꯒ ꯅꯍꯥꯛꯀꯤ ꯅꯐꯝꯗ ꯑꯩ ꯁꯤꯟꯅꯔꯝꯒꯅꯤ꯫" ꯇꯣꯂꯦꯟꯅ ꯑꯁꯨꯝꯅ ꯇꯌꯥꯡ ꯇꯌꯥꯡ ꯍꯥꯏꯔꯛꯄꯁꯤꯗ ꯈꯨꯜꯂꯥꯛꯄꯤꯒꯤ ꯊꯋꯥꯏ ꯃꯤꯔꯦꯜ ꯑꯗꯨ ꯃꯃꯤꯠ ꯃꯅꯥꯗꯨ ꯁꯥꯡꯇꯣꯛꯂꯒ ꯉꯥꯡꯁꯪ ꯉꯥꯡꯅ ꯇꯣꯂꯦꯟꯗ ꯌꯦꯡꯉꯤ꯫ ꯋꯥ ꯃꯈꯥꯗꯤ ꯇꯥꯗꯦ, ꯃꯈ꯭ꯌꯥꯠ ꯆꯤꯛꯀꯨꯝ ꯇꯧꯏ꯫ ꯇꯣꯂꯦꯟꯁꯨ ꯈꯨꯜꯂꯥꯛꯄꯤꯒꯤ ꯃꯥꯏꯊꯣꯡ ꯑꯗꯣꯝꯗ ꯌꯦꯡꯂꯨꯕ ꯅꯠꯇꯦ, ꯁꯨꯃꯥꯡ ꯊꯤꯂꯣꯡ ꯑꯗꯨꯗ ꯌꯦꯡꯂꯒ ꯂꯩꯔꯤꯕꯅꯤ꯫ ꯁꯟꯖꯦꯟꯒꯤ ꯀꯣꯟꯌꯥꯏ ꯑꯗꯨ ꯄꯤꯔꯛꯀꯅꯤ ꯍꯥꯏꯗꯨꯅ ꯃꯍꯥꯛꯅꯁꯨ ꯊꯥꯖꯔꯝꯃꯤ꯫ ꯊꯪꯅꯕ ꯃꯤꯀꯨꯞꯇ ꯇꯣꯂꯦꯟꯅ ꯑꯣꯟꯊꯣꯔꯛꯄꯗ ꯈꯨꯜꯂꯥꯛꯄꯤ ꯑꯗꯨ ꯂꯩꯔꯝꯗ꯭ꯔꯤ꯫ ꯑꯗꯨꯒ ꯌꯨꯝ ꯑꯗꯨ ꯁꯣ ꯂꯣꯜꯂꯒ ꯂꯩꯔꯝꯃꯤ꯫ ꯇꯥꯏꯕꯪ ꯀꯅꯥ ꯑꯃꯠꯇ ꯂꯩꯇꯕꯒꯤ ꯃꯑꯣꯡꯗ ꯃꯍꯥꯛꯅ ꯉꯁꯥꯏ ꯃꯈꯩ ꯎꯈꯤꯕ ꯈꯨꯜꯂꯥꯛꯄꯤꯒꯤ ꯃꯥꯡꯒꯣꯜ ꯑꯗꯨꯁꯨ ꯏꯀꯥꯏ ꯀꯥꯏꯗꯅ ꯂꯩꯔꯝꯃꯤ꯫ ꯋꯥꯏ ꯇꯩꯕ ꯑꯣꯏꯅ ꯃꯍꯥꯛꯅ ꯎꯈꯤꯕꯗꯣ ꯍꯧꯖꯤꯛꯇꯗ ꯃꯍꯥꯛ ꯑꯗꯨ ꯇꯨ ꯆꯨꯡꯕ ꯐꯥꯎꯏ꯫ ꯃꯍꯥꯛꯅ ꯐꯝꯂꯝꯂꯤꯕꯗꯨꯅ ꯁꯥ ꯀꯛꯅꯕꯒꯤ ꯁꯥꯗꯟ ꯆꯥꯎꯔꯕ ꯑꯃꯒꯤ ꯃꯊꯛꯇ ꯐꯝꯃꯒ ꯂꯩꯔꯝꯃꯤ꯫ ꯐꯤꯗꯥ ꯑꯣꯏꯔꯕꯣꯏ ꯅꯤꯡꯗꯅ ꯃꯍꯥꯛ ꯉꯁꯥꯏ ꯐꯝꯂꯨꯕꯗꯣ꯫ ꯑꯦ, ꯀꯩꯅꯣ ꯁꯤꯗꯤ? ꯑꯩꯕꯨ ꯃꯪꯂ ꯇꯥꯏꯕꯪꯂꯅꯤ? ꯍꯧꯖꯤꯛ ꯉꯥꯏꯍꯥꯛꯀꯤ ꯃꯃꯥꯡꯗ, ꯑꯦ, ꯌꯨꯝ ꯑꯁꯤꯅ ꯁꯣ ꯂꯣꯜꯂꯒ ꯂꯩꯔꯝꯂꯤꯕ ꯑꯩꯒꯤ ꯁꯥꯁꯤꯅ ꯀꯔꯤꯒꯤꯅꯣ ꯇꯨ ꯈꯪꯁꯨꯡ ꯁꯨꯡꯂꯤꯕꯁꯤꯅ? ꯃꯪ ꯅꯠꯇꯦ, ꯇꯥꯏꯕꯪꯅꯤ꯫ ꯍꯧꯖꯤꯛ ꯑꯩꯅ ꯎꯈꯤꯕꯗꯨ ꯈꯨꯂꯥꯛꯄꯤꯅꯤ ꯍꯥꯏꯕꯗꯥꯏꯅꯤ꯫ ꯑꯣ, ꯆꯨꯝꯃꯤꯗꯅ꯫ ꯑꯩꯗꯤ ꯃꯍꯥꯛꯀꯤ ꯃꯤꯁꯨꯝ ꯂꯥꯡꯗ ꯄꯪꯊꯔꯨꯔꯦꯗꯅ꯫ ꯑꯉꯛꯄꯅꯤꯀꯣ, ꯑꯩ ꯍꯧꯖꯤꯛꯇꯗ ꯈꯪꯂꯛꯂꯤ꯫ ꯑꯩꯅ ꯉꯁꯥꯏꯗꯒꯤ ꯂꯥꯡ ꯑꯃꯗ ꯊꯣꯔꯨꯔꯤꯕꯁꯤ ꯁꯦꯟꯖꯦꯡꯒꯤ ꯀꯣꯟꯌꯥꯏꯗꯨꯒꯤ ꯃꯇꯤꯛ ꯃꯌꯥꯏꯅ ꯑꯩꯕꯨ ꯊꯣꯜꯂꯤꯕꯅꯤ꯫ ꯀꯌꯥꯗ ꯃꯇꯤꯛ ꯃꯌꯥꯏ ꯀꯟꯈ꯭ꯔꯕꯅꯣ꯫ ꯃꯁꯤꯅ ꯇꯥꯛꯄꯗꯤ ꯌꯨꯝ ꯑꯁꯤꯗ ꯁꯦꯟꯖꯦꯡꯒꯤ ꯀꯣꯟꯌꯥꯏꯗꯨ ꯂꯩꯔꯤ ꯍꯥꯏꯗꯨꯅ ꯇꯥꯛꯄꯅꯤ꯫ ꯌꯥꯔꯣꯏ꯫ ꯈꯨꯂꯥꯛꯄꯤ ꯑꯗꯨꯗꯤ ꯇꯁꯦꯡꯅ ꯁꯤꯈ꯭ꯔꯦ꯫ ꯍꯧꯖꯤꯛ ꯑꯩꯒꯤ ꯃꯤꯠꯇ ꯎꯍꯟꯈ꯭ꯔꯤꯕꯗꯣ ꯁꯦꯟꯖꯦꯡꯒꯤ ꯀꯣꯟꯌꯥꯏ ꯑꯗꯨꯒꯤ ꯃꯤꯇ꯭ꯔꯪꯒꯤ ꯂꯥꯡꯗ ꯅꯠꯇ꯭ꯔꯒꯅ ꯈꯨꯂꯥꯛꯄꯤꯒꯤ ꯐꯠꯇ꯭ꯔꯕ ꯊꯋꯥꯏ ꯃꯤꯔꯦꯜ ꯑꯗꯨꯅ ꯑꯣꯏꯔꯝꯕ ꯇꯥꯏ꯫ ꯑꯩ ꯄꯟꯊꯔꯨꯕꯗ ꯑꯐꯕ ꯑꯣꯏꯒꯗꯕ ꯃꯥꯟꯗꯦ꯫ ꯃꯐꯝ ꯑꯁꯤꯗ ꯑꯩ ꯊꯨꯅꯃꯛ ꯆꯠꯍꯧꯕꯅ ꯐꯔꯦ꯫ ꯁꯦꯟꯖꯦꯡꯒꯤ ꯀꯣꯟꯌꯥꯏꯁꯤꯒꯤ ꯃꯇꯤꯛ ꯃꯌꯥꯏꯁꯤ ꯑꯩꯗꯤ ꯉꯁꯤꯗ ꯈꯪꯉꯤꯗꯣ꯫ ꯑꯁꯨꯝꯅ ꯍꯥꯏꯔꯒ ꯇꯣꯂꯦꯟ ꯑꯗꯣ ꯌꯥꯝꯅ ꯍꯥꯊꯨ ꯍꯥꯊꯨ ꯈꯨꯂꯥꯛꯄꯤ ꯍꯣꯏꯒꯤ ꯊꯣꯡꯒꯥꯜ ꯑꯗꯣꯝꯗ ꯊꯣꯔꯛꯂꯝꯃꯤ꯫ ꯃꯇꯝ ꯑꯁꯤꯗ ꯈꯨꯂꯥꯛꯄꯤꯒꯤ ꯌꯨꯝ ꯃꯅꯨꯡꯗꯒꯤ ꯊꯣꯡ ꯀꯟꯅ ꯀꯟꯅ ꯊꯤꯜꯂꯛꯄꯒꯨꯝ ꯇꯧꯏ ꯏꯃꯨꯡ ꯑꯗꯣꯝꯗꯒꯤ꯫ ꯇꯣꯂꯦꯟ ꯑꯗꯣ ꯃꯁꯥꯗꯣ ꯑꯐꯤꯡ ꯑꯐꯥꯏ ꯑꯣꯏ ꯊꯨꯅ ꯆꯠꯂꯝꯕꯗꯒꯤ ꯆꯞ ꯂꯦꯞꯂꯒ ꯇꯨꯡ ꯍꯟꯅ ꯑꯃꯨꯛ ꯑꯣꯟꯊꯣꯛꯑꯒ ꯌꯦꯡꯉꯤ꯫ ꯃꯍꯥꯛꯀꯤ ꯃꯁꯥꯗ ꯏꯊꯤꯜ ꯑꯃꯗꯤ ꯇꯣꯏꯅ ꯐꯥꯎꯔꯤ꯫ ꯇꯧꯔꯤꯕ ꯄꯨꯝꯅꯃꯛꯁꯤ ꯇꯝꯅꯔꯤꯕ ꯍꯥꯏꯕꯗꯨ ꯑꯣꯏꯔꯤꯅꯤ ꯈꯟ ꯃꯍꯥꯛꯁꯨ ꯍꯟꯅ ꯌꯦꯡꯂꯨꯗ꯭ꯔꯦ, ꯃꯈꯥ ꯇꯥꯅ ꯑꯗꯨꯃꯛ ꯊꯣꯛꯂꯛꯂꯤ ꯃꯐꯝ ꯑꯗꯨꯗꯒꯤ꯫ ꯑꯗꯨꯒ ꯄꯥꯎꯊꯥꯃꯩꯒꯤ ꯃꯌꯨꯝ ꯇꯝꯅ ꯍꯥꯊꯨ ꯍꯥꯊꯨ ꯂꯥꯛꯑꯝꯃꯤ꯫ ꯑꯃꯔꯣꯝꯗꯅ ꯑꯌꯨꯛ ꯑꯁꯤꯗ ꯄꯥꯎꯊꯥꯃꯩ ꯑꯗꯣ ꯇꯣꯂꯦꯟꯕꯨ ꯀꯣꯏꯊꯤ ꯊꯤꯔꯒ ꯂꯩꯔꯝꯕꯅꯤ꯫ ꯇꯣꯂꯦꯟꯅ ꯌꯥꯝꯅ ꯄꯥꯈꯠꯅ ꯍꯥꯊꯨ ꯍꯥꯊꯨ ꯆꯪꯂꯛꯄꯁꯤ ꯎꯕꯗ ꯄꯥꯎꯊꯥꯃꯩꯅ, "ꯑꯃꯥꯏꯕ, ꯑꯃꯥꯏꯕꯗꯤ ꯀꯔꯥꯏ ꯇꯥꯅ ꯆꯠꯄꯤꯔꯨꯕꯅꯣ? ꯑꯩꯗꯤ ꯏꯄꯥꯕꯨ ꯄꯥꯈꯠꯂꯨꯔꯤ꯫ ꯑꯩꯉꯣꯟꯗ ꯑꯗꯨꯃꯛ ꯍꯥꯏꯕꯤꯔꯝꯂꯒ ꯄꯨꯟꯅ ꯆꯠꯃꯤꯟꯅꯕ ꯌꯥꯕꯗꯨꯕꯨ꯫ ꯑꯃꯥꯏꯕ꯫" ꯇꯣꯂꯦꯟ ꯑꯗꯨ ꯇꯥꯔꯪ ꯃꯥꯂꯪ ꯑꯃꯗ ꯄꯥꯎꯊꯥꯃꯩꯅ ꯉꯥꯡꯂꯤꯕꯒꯗꯨ ꯇꯥꯕ ꯅꯠꯇꯦ꯫ ꯍꯧꯖꯤꯛꯇꯗ ꯃꯍꯥꯛ ꯑꯗꯣ ꯑꯐꯤꯡ ꯑꯐꯥꯏ ꯑꯣꯏ꯫ "ꯏꯕꯨꯡꯉꯣ, ꯑꯩ ꯏꯁꯥꯁꯦ ꯀꯩꯅꯣꯝꯃ ꯇꯧꯔꯦ꯫ ꯆꯠꯂꯣ, ꯏꯁꯤꯡ ꯑꯁꯦꯡꯕꯗꯨ ꯈꯨꯖꯥꯏ ꯑꯃꯗ ꯀꯜꯂꯛꯎ꯫ ꯌꯨꯝ ꯁꯤꯗꯕ ꯀꯌꯥꯗ ꯃꯇꯤꯛ ꯃꯌꯥꯏ ꯃꯅꯤꯜ ꯀꯜꯂꯤꯕꯅꯣ ꯁꯦꯟꯖꯤꯡꯒꯤ ꯀꯣꯟꯌꯥꯏ ꯍꯥꯏꯕꯗꯣ꯫ ꯆꯨꯝꯃꯤ, ꯊꯋꯥꯏꯒꯤ ꯃꯤꯔꯦꯜ ꯑꯗꯨꯅ ꯁꯤꯖꯤꯟꯅꯅꯤꯡꯕ ꯃꯑꯣꯡꯗ ꯁꯤꯖꯤꯟꯅꯔꯒ ꯂꯩꯔꯤ꯫ ꯀꯨꯏꯊꯔꯔꯣꯏ꯫ ꯃꯍꯥꯛꯄꯨ ꯂꯣꯏꯁꯤꯟꯅꯕ ꯇꯥꯔꯕꯗꯤ ꯌꯥꯏꯇꯝꯕ ꯃꯉꯣꯟꯗꯒꯤ ꯊꯋꯥꯏ ꯃꯤꯔꯦꯜ ꯑꯁꯤꯅ ꯍꯦꯟꯅ ꯁꯥꯊꯤꯔꯛꯀꯗꯧꯔꯤ꯫ ꯑꯩꯗꯤ ꯀꯔꯝ ꯇꯧꯕꯅꯣ? ꯇꯣꯂꯦꯟꯁꯨ ꯏꯁꯤꯡ ꯈꯨꯖꯥꯏꯗꯨꯗ ꯂꯥꯏꯋꯥ ꯑꯃꯈꯛ ꯁꯣꯟ ꯒꯨꯔꯨ ꯒꯨꯔꯨ ꯂꯥꯎꯅ ꯃꯊꯟꯇ ꯆꯤꯡꯁꯤꯟꯖꯈ꯭ꯔꯦ꯫ ꯅꯨꯃꯤꯠ ꯑꯁꯤꯒꯤ ꯅꯨꯡꯊꯤꯜꯒꯤ ꯃꯇꯝ ꯑꯗꯣ ꯑꯣꯏꯁꯤꯜꯂꯛꯂꯝꯃꯤ꯫ ꯅꯨꯡꯊꯤꯜꯒꯤ ꯃꯇꯝ ꯑꯁꯤꯗ ꯑꯃꯔꯣꯝꯗꯅ ꯀꯥꯔꯣꯡ ꯑꯗꯣ ꯑꯁꯨꯝ ꯂꯥꯛꯄꯅ ꯇꯥꯃꯤꯌꯥꯊꯦꯜ ꯈꯨꯜ ꯌꯧꯔꯛꯀꯗꯕꯗꯣ ꯅꯛꯁꯤꯜꯂꯛꯂꯤ꯫ ꯃꯇꯝ ꯑꯁꯤꯗ ꯀꯥꯔꯣꯡꯒꯤ ꯃꯁꯥꯗꯣ ꯌꯥꯝꯅ ꯆꯣꯛꯊꯕꯒꯨꯝ ꯃꯁꯥꯗꯣ ꯄꯣꯞ ꯂꯥꯎꯅ ꯇꯥꯔꯤ꯫ ꯆꯠꯄ ꯉꯝꯗ꯭ꯔꯤ꯫ ꯀꯔꯤ ꯃꯇꯧꯅꯣ ꯈꯟ ꯃꯍꯥꯛ ꯑꯗꯣ ꯇꯨꯃꯤꯟꯅ ꯐꯝꯃꯒ ꯂꯝꯌꯥꯏꯗꯨꯗ ꯂꯩꯔꯤ꯫ ꯇꯁꯦꯡꯅꯃꯛꯇꯤ ꯃꯍꯥꯛ ꯑꯁꯤ ꯉꯔꯥꯡ ꯅꯨꯃꯤꯠꯇꯒꯤ ꯆꯥꯗ ꯊꯛꯇꯅ ꯂꯥꯛꯂꯕꯅ ꯃꯁꯥꯗ ꯆꯣꯛꯊꯕꯗ ꯂꯣꯏꯔꯕꯅꯤ꯫ ꯃꯇꯝ ꯑꯁꯤꯃꯛꯇꯗ ꯃꯄꯥꯟ ꯆꯥꯅꯔꯤꯕꯁꯨ ꯇꯣꯂꯦꯟ ꯑꯗꯣ ꯇꯥꯃꯤꯌꯥꯊꯦꯜ ꯈꯨꯜ ꯑꯁꯤꯒꯤ ꯈꯨꯟꯖꯤꯟꯗ ꯅꯧꯅ ꯁꯥꯈꯤꯕ ꯄꯨꯈ꯭ꯔꯤ ꯆꯥꯎ ꯑꯁꯤꯕꯨ ꯌꯦꯡꯅꯤꯡꯉꯦ ꯍꯥꯏꯗꯅ ꯄꯥꯎꯊꯥꯃꯩꯒ ꯂꯥꯛꯄ ꯃꯇꯝꯗꯅꯤ꯫ ꯏꯕꯨꯡꯉꯣ ꯄꯥꯎꯊꯥꯃꯩ, ꯑꯩꯒꯤ ꯏꯁꯥ ꯑꯁꯤꯅ ꯅꯈꯣꯏꯒꯤ ꯇꯥꯃꯤꯌꯥꯊꯦꯜ ꯈꯨꯜ ꯑꯁꯤꯒꯤ ꯌꯥꯝꯅ ꯁꯥꯡꯅ ꯆꯠꯂꯤꯕ ꯂꯝꯕꯤ ꯑꯁꯣꯝꯗ ꯑꯃꯨꯛꯇ ꯆꯠꯂꯨꯁꯤ꯫ ꯂꯥꯎꯅꯤ, ꯂꯥꯎꯅꯤ꯫ ꯄꯥꯎꯊꯥꯃꯩ ꯑꯗꯨꯗꯤ ꯏꯍꯩ ꯍꯩꯅꯤꯡꯗ꯭ꯔꯤ ꯇꯣꯂꯦꯟꯅ ꯍꯥꯏꯔꯤꯕꯁꯤꯗ꯫ ꯑꯗꯨ ꯃꯍꯥꯛ ꯄꯟꯊꯗꯅ ꯂꯥꯛꯏ꯫ ꯃꯃꯥꯡꯒꯤ ꯃꯇꯝꯗ ꯀꯥꯔꯣꯡ ꯑꯗꯣ ꯂꯧꯕꯨꯛ ꯐꯥꯎꯔꯒ ꯃꯅꯤꯡ ꯑꯗꯣꯝꯗ ꯂꯥꯛꯈꯤꯕꯅꯤ꯫ ꯑꯗꯨꯕꯨ ꯍꯜꯂꯛꯄꯁꯤꯗꯗꯤ ꯃꯍꯥꯛ ꯑꯗꯣ ꯌꯥꯝꯅ ꯀꯣꯏꯅ ꯂꯥꯛꯏ, ꯌꯥꯝꯅ ꯀꯣꯏꯅ ꯂꯝꯕꯤ ꯂꯝꯖꯥꯎꯗꯨꯗ ꯂꯥꯛꯂꯤꯕꯅꯤ꯫ ꯇꯣꯂꯦꯟ ꯑꯗꯨꯁꯨ ꯃꯁꯥꯗ ꯁꯃꯤꯟ ꯐꯪꯕꯣꯏ ꯀꯩꯕꯣꯏ ꯎꯔꯤ꯫ ꯃꯍꯥꯛꯅ ꯁꯨꯝ ꯂꯥꯛꯄꯗ ꯀꯅꯥꯒꯨꯝꯕ ꯑꯃ ꯂꯝꯕꯤ ꯑꯗꯨꯒꯤ ꯃꯌꯥꯏꯗ ꯐꯝꯃꯒ ꯂꯩꯔꯤꯕꯗꯣ ꯇꯣꯂꯦꯟꯗꯤ ꯑꯍꯥꯟ ꯍꯥꯟꯕꯗ ꯈꯣꯌꯨꯝ ꯂꯥꯏ ꯃꯍꯥꯛꯅ ꯃꯤꯇ꯭ꯔꯪ ꯇꯧꯔꯤꯕ ꯑꯣꯏꯅ ꯈꯜꯂꯤ꯫ ꯄꯔꯞ ꯄꯔꯞ ꯍꯥꯊꯨ ꯍꯥꯊꯨ ꯆꯦꯟꯁꯤꯜꯂꯛꯏ꯫ "ꯏꯕꯨꯡꯉꯣ ꯄꯥꯎꯊꯥꯃꯩ, ꯅꯪ ꯃꯐꯝ ꯑꯗꯨꯗ ꯂꯦꯞꯄꯨ꯫ ꯑꯩ ꯑꯥꯗ ꯂꯩꯔꯤꯕꯁꯤ ꯑꯃꯨꯛꯇ ꯆꯥꯡꯌꯦꯡ ꯇꯧꯒꯦ꯫ ꯍꯦꯔꯥꯎ, ꯁꯤ ꯊꯧꯑꯣꯏꯗꯕ ꯌꯥꯕ꯭ꯔꯅꯤ? ꯑꯩꯁꯤ ꯀꯅꯥꯅꯣ ꯈꯪꯗꯕ ꯁꯥꯔꯗꯅ꯫" ꯑꯁꯨꯝꯅ ꯀꯥꯔꯣꯡ ꯑꯗꯣ ꯍꯥꯊꯨ ꯍꯥꯊꯨ ꯆꯪꯁꯤꯜꯂꯛꯏ꯫ ꯑꯗꯨꯒ ꯃꯈꯨꯠ ꯑꯅꯤ ꯑꯗꯨꯗ ꯑꯀꯟꯕ ꯂꯥꯏꯁꯣꯜ ꯑꯃ ꯁꯣꯟ ꯀꯥꯔꯣꯡꯅ ꯐꯝꯂꯤꯕꯗꯨꯗ ꯑꯀꯟꯕ ꯂꯥꯏꯁꯣꯜ ꯑꯃ ꯁꯣꯜꯂꯤ꯫ ꯀꯥꯔꯣꯡꯅ ꯇꯨꯃꯤꯟꯅ ꯃꯀꯣꯛ ꯂꯨꯛꯊꯔꯒ ꯐꯝꯂꯤꯕꯗꯨꯗ ꯃꯔꯦꯡꯕꯥꯜ ꯑꯗꯨꯗ ꯀꯤꯠ ꯂꯥꯎꯅ ꯅꯝꯃꯤ ꯇꯣꯂꯦꯟꯅ꯫ ꯑꯗꯨ ꯃꯇꯝ ꯑꯁꯤꯗ ꯆꯥꯗ ꯊꯛꯇꯕꯅ ꯃꯁꯥꯗꯣ ꯌꯥꯡ ꯄꯛꯁꯤꯜꯂꯕꯗꯣ ꯑꯀꯟꯕ ꯂꯥꯏꯁꯣꯟ ꯁꯣꯟꯅ ꯃꯍꯥꯛꯀꯤ ꯂꯦꯡꯖꯨꯝ ꯑꯁꯤꯗ ꯅꯝꯂꯛꯄ ꯃꯇꯝ ꯑꯁꯤꯗ ꯈꯪꯍꯧꯗꯦ ꯀꯥꯔꯣꯡ ꯑꯗꯣ ꯃꯍꯥꯛꯀꯤ ꯑꯁꯥꯎꯕ ꯌꯥꯗꯕꯤ ꯀꯕꯣꯀꯩ ꯑꯣꯟꯕꯒꯤ ꯁꯛꯇꯝ ꯑꯗꯣ ꯃꯔꯥꯡ ꯇꯨꯔꯥꯡ ꯂꯥꯡꯕ ꯍꯧꯔꯛꯂꯤ꯫ ꯃꯈꯨꯠ ꯃꯁꯥ ꯄꯨꯝꯕꯗꯣ ꯃꯇꯨ ꯖꯣꯝ ꯖꯣꯝ ꯆꯣꯡꯈ꯭ꯔꯤ꯫ ꯇꯣꯂꯦꯟꯅ ꯉꯁꯤ ꯁꯣꯜꯂꯛꯂꯤꯕ ꯃꯍꯥꯛꯀꯤ ꯃꯟꯇ꯭ꯔ ꯀꯜꯂꯕꯁꯤꯒ ꯀꯥꯔꯣꯡꯒꯤ ꯃꯁꯥꯁꯤꯗ ꯊꯦꯡꯕꯗ ꯄꯨꯝꯅꯃꯛ ꯑꯁꯤ ꯑꯣꯏꯍꯜꯂꯛꯈꯤꯕꯅꯤ꯫ ꯇꯣꯂꯦꯟꯁꯨ ꯈꯪꯄ꯭ꯔꯦꯛ ꯈꯪꯅ ꯆꯣꯡꯊꯣꯛꯏ꯫ ꯃꯍꯥꯛꯅ ꯉꯁꯥꯏꯗꯒꯤ ꯈꯜꯂꯤꯕꯁꯤ ꯈꯣꯌꯨꯝ ꯂꯥꯏ ꯅꯠꯇ꯭ꯔꯦ ꯍꯥꯏꯕꯗꯤ ꯃꯍꯥꯛꯁꯨ ꯈꯪꯏ꯫ ꯇꯨꯡ ꯍꯜꯂꯤ ꯇꯞꯅ ꯇꯞꯅ꯫ ꯑꯗꯨꯕꯨ ꯀꯥꯔꯣꯡ ꯑꯗꯨꯗꯤ ꯑꯁꯨꯝ ꯑꯁꯨꯝ ꯆꯥꯎꯔꯕ ꯀꯕꯣꯀꯩ ꯑꯗꯨ ꯑꯣꯜꯂꯛꯄꯅ ꯍꯧꯖꯤꯛꯇꯤ ꯃꯄꯨꯡ ꯐꯥꯅ ꯑꯣꯜꯂꯤ꯫ ꯉꯥꯏꯍꯥꯛꯇꯪꯗꯤ ꯃꯍꯥꯛ ꯇꯥꯏꯕꯪ ꯃꯤꯑꯣꯏꯕꯒꯤ ꯋꯥꯈꯜꯗꯒꯤ ꯅꯥꯊꯩꯕꯒꯨꯝ ꯇꯧꯏ꯫ ꯉꯁꯤꯒꯤ ꯅꯨꯃꯤꯠꯁꯤꯗꯗꯤ ꯑꯔꯥꯝ ꯈꯧꯔꯥꯡꯕꯅ ꯃꯁꯥ ꯑꯁꯤ ꯂꯥꯡꯇꯛꯅꯔꯤ꯫ ꯀꯕꯣꯀꯩ ꯑꯣꯜꯂꯕꯗ ꯁꯥꯍꯤꯡ ꯆꯥꯕ ꯁꯥ ꯑꯃꯒꯨꯝꯅ ꯇꯣꯂꯦꯟꯒꯤ ꯃꯁꯥ ꯑꯁꯤꯗ ꯐꯜ ꯂꯥꯎꯅ ꯆꯣꯡꯁꯤꯜꯂꯛꯏ꯫ ꯇꯣꯂꯦꯟꯁꯨ ꯍꯩꯅ ꯁꯤꯡꯅ ꯂꯤꯊꯣꯛꯏ꯫ ꯑꯗꯨꯕꯨ ꯆꯥꯎꯔꯕ ꯁꯕꯨꯛ ꯉꯥꯕꯨꯛ ꯍꯥꯏꯕꯁꯤꯒ ꯀꯔꯝꯅꯕꯨ ꯆꯥꯡꯗꯝꯅꯔꯨꯒꯅꯤ? ꯇꯣꯂꯦꯟꯒꯤ ꯃꯁꯥ ꯌꯥꯡꯂꯦꯟ ꯑꯗꯨꯗ ꯀꯕꯣꯀꯩ ꯑꯣꯜꯂꯕ ꯀꯥꯔꯣꯡ ꯑꯗꯨꯅ ꯀꯟꯅ ꯆꯤꯛꯑꯒ ꯍꯥꯏꯗꯠꯂꯤ꯫ ꯑꯗꯨꯕꯨ ꯇꯣꯂꯦꯟ ꯑꯁꯤꯁꯨ ꯑꯔꯥꯏꯕ ꯃꯤ ꯑꯃꯗꯤ ꯅꯠꯇꯦ꯫ ꯁꯥꯃꯨ ꯄꯥꯡꯒꯜꯗ ꯍꯥꯏꯔꯒꯅ ꯅꯤꯄꯥꯂꯛꯇꯒꯤ ꯑꯊꯣꯏꯕ ꯃꯄꯥꯡꯒꯜ ꯃꯇꯤꯛ ꯃꯊꯧꯅꯥ ꯂꯩꯕ ꯇꯣꯂꯦꯟꯅꯤ꯫ ꯃꯍꯥꯛꯀꯤ ꯁꯥꯒꯜ ꯑꯗꯨꯗ ꯆꯤꯛꯂꯤꯕꯗꯨ ꯆꯥꯎꯔꯕ ꯀꯕꯣꯀꯩ ꯑꯗꯨꯒꯤ ꯃꯌꯥ ꯑꯗꯨ ꯃꯈꯨꯠ ꯑꯅꯤ ꯑꯗꯨꯅ ꯇꯧꯔꯒ ꯀꯟꯅ ꯐꯛꯀꯥꯏꯔꯛꯂꯝꯃꯤ꯫ ꯀꯥꯔꯣꯡꯅ ꯑꯣꯜꯂꯕ ꯀꯕꯣꯀꯩ ꯑꯗꯨꯁꯨ ꯑꯔꯥꯝ ꯈꯧꯔꯥꯡꯕꯅ ꯃꯁꯥ ꯑꯗꯨ ꯃꯄꯥꯡꯒꯜ ꯑꯃ ꯏꯌꯥꯎ ꯌꯥꯎꯗꯕꯒꯨꯝ ꯇꯧꯏ꯫ ꯇꯣꯂꯦꯟꯅ ꯀꯕꯣꯀꯩꯒꯤ ꯃꯈ꯭ꯌꯥꯠ ꯑꯗꯨ ꯀꯟꯅ ꯐꯛꯀꯥꯏꯔꯒ ꯃꯉꯣꯟꯗ ꯆꯤꯛꯂꯤꯕꯗꯨ ꯂꯧꯊꯣꯛꯏ꯫ ꯑꯗꯨꯒ ꯑꯃꯨꯛꯇꯪ ꯁꯥꯐꯨ ꯀꯟꯅ ꯀꯕꯣꯀꯩꯒꯤ ꯃꯃꯥꯏ ꯑꯗꯨꯗ ꯀꯤꯟꯅ ꯊꯤꯟꯈꯤꯕꯗ ꯂꯩꯃꯥꯏꯊꯛꯇ ꯂꯣꯡꯅ ꯇꯥꯈ꯭ꯔꯦ ꯀꯥꯔꯣꯡꯅ ꯑꯣꯜꯂꯕ ꯀꯕꯣꯀꯩ ꯑꯗꯨ꯫ ꯊꯪꯅ ꯃꯤꯀꯨꯞꯇ ꯀꯕꯣꯀꯩꯒꯤ ꯁꯛꯐꯝ ꯑꯗꯨ ꯍꯟꯈ꯭ꯔꯦ꯫ ꯀꯥꯔꯣꯡꯒꯤ ꯁꯛꯐꯝ, ꯇꯥꯏꯕꯪ ꯁꯛꯐꯝ ꯑꯗꯨꯗ ꯍꯟꯖꯤꯜꯂꯛꯂꯝꯃꯤ꯫ ꯃꯗꯨꯕꯨ ꯎꯔꯨꯕꯗ ꯇꯣꯂꯦꯟ ꯑꯗꯨ ꯈꯪꯂꯤ, ꯃꯍꯥꯛꯀꯤ ꯃꯥꯡꯗ ꯎꯔꯤꯕꯁꯤ ꯃꯤꯑꯣꯏꯕ ꯑꯃꯅꯤ꯫ ꯃꯈꯣꯏꯅ ꯊꯤꯅꯔꯤꯕ ꯀꯥꯔꯣꯡ ꯍꯥꯏꯕꯗꯨ ꯁꯣꯏꯗꯅ ꯑꯣꯏꯔꯤꯒꯅꯤ꯫ ꯈꯨꯜ ꯑꯁꯤꯒꯤ ꯑꯃꯥꯏꯕꯅꯤ ꯍꯥꯏꯕꯗꯨ ꯍꯥꯏꯗꯨꯅ ꯆꯤꯡꯅꯔꯛꯂꯝꯃꯤ꯫ ꯀꯕꯣꯀꯩ ꯑꯣꯜꯂꯨꯕꯗꯒꯤ ꯃꯁꯥ ꯑꯗꯨ ꯃꯐꯤ ꯑꯃꯗ ꯊꯣꯡꯗ꯭ꯔꯤ꯫ ꯀꯥꯔꯣꯡ ꯑꯗꯨ ꯐꯤꯔꯣꯜ ꯂꯣꯏꯅꯃꯛ ꯁꯦꯒꯥꯏꯔꯕꯅꯤ꯫ ꯇꯣꯂꯦꯟꯒꯤ ꯉꯛꯁꯝꯗ ꯌꯥꯜꯂꯛꯂꯤꯕ ꯈꯨꯗꯩ ꯃꯇꯦꯛ ꯑꯗꯨꯅ ꯐꯖꯅ ꯁꯦꯠꯆꯤꯟꯕꯤꯔꯤ꯫ ꯑꯗꯨꯒ, "ꯏꯕꯨꯡꯉꯣ ꯄꯥꯎꯊꯥꯃꯩ, ꯅꯪ ꯑꯁꯤꯗ ꯑꯃꯨꯛꯇ ꯁꯤꯜꯂꯛꯎ꯫ ꯑꯩꯗꯤ ꯁꯤꯔꯝꯒꯗꯕ ꯈꯖꯤꯛꯇ ꯉꯥꯏꯔꯦꯗꯅ꯫" ꯄꯥꯎꯊꯥꯃꯩ ꯑꯗꯨꯗꯤ ꯉꯁꯥꯏꯒꯤ ꯃꯑꯣꯡ ꯃꯇꯧ ꯑꯗꯨꯗ ꯃꯍꯥꯛꯇꯤ ꯂꯥꯞꯇꯛ ꯃꯛꯂꯥꯛ ꯊꯛ ꯊꯛ ꯅꯤꯛꯂꯒ ꯌꯦꯡꯉꯒ ꯂꯩꯔꯤꯕꯅꯤ꯫ ꯂꯥꯎ ꯈꯣꯡꯕ ꯉꯝꯕꯒꯤ ꯈꯣꯟꯖꯦꯜꯒ ꯊꯣꯛꯈꯤꯗ꯭ꯔꯕꯅꯤ꯫ ꯍꯧꯖꯤꯛꯇꯗ ꯃꯛꯂꯥꯛ ꯑꯗꯨ ꯅꯤꯛꯂꯒ ꯆꯪꯁꯤꯜꯂꯛꯏ꯫ ꯑꯗꯨꯒ ꯀꯥꯔꯣꯡ ꯑꯗꯨ ꯃꯈꯣꯏ ꯑꯅꯤ ꯆꯪꯗꯅ ꯈꯨꯜ ꯑꯗꯣꯝꯗ ꯄꯨꯁꯤꯜꯂꯛꯂꯝꯃꯤ꯫ ꯇꯨꯂꯤꯗꯤ ꯉꯁꯥꯏ ꯀꯕꯣꯀꯩꯅ ꯆꯤꯛꯈꯤꯕꯒꯤ ꯃꯥꯒꯤ ꯁꯒꯜ ꯑꯗꯨ ꯆꯥꯎꯅ ꯌꯥꯈꯨꯜ ꯇꯥꯔꯒ ꯂꯩꯔꯤ꯫ ꯑꯗꯨꯕꯨ ꯆꯩꯅꯥ ꯄꯨꯝꯅꯃꯛꯇꯨ ꯈꯪꯖꯟ, ꯋꯥꯈꯜ ꯇꯥꯗꯅ ꯂꯦꯛꯊꯔꯤꯕ ꯑꯔꯥꯝ ꯈꯧꯔꯥꯡꯕꯅ ꯊꯜꯂꯕ ꯀꯥꯔꯣꯡ ꯑꯁꯤꯕꯨ ꯂꯥꯏꯀꯠꯅꯅꯕꯒꯤꯗꯃꯛꯇ ꯍꯥꯟꯅ ꯍꯣꯠꯅꯖꯔꯝꯃꯤ꯫